ꯑꯍꯥꯟꯕꯃꯛꯇꯗ ꯌꯦꯡꯕꯤꯔꯤꯕ ꯑꯃꯁꯨꯡ ꯇꯥꯕꯤꯔꯤꯕ ꯅꯨꯡꯁꯤꯖꯔꯕ ꯏꯆꯤꯜ ꯏꯅꯥꯎꯁꯤꯡ, ꯏꯆꯦ ꯏꯆꯜ, ꯏꯃꯥ ꯄꯥꯕꯨꯡꯁꯤꯡ, ꯃꯔꯨꯞꯁꯤꯡ, ꯑꯣꯖꯥꯁꯤꯡ ꯃꯌꯥꯝ ꯄꯨꯝꯅꯃꯛꯄꯨ ꯑꯩ ꯗꯌꯥꯅꯟ ꯂꯥꯏꯁ꯭ꯔꯝ ꯑꯃꯁꯨꯡ ꯑꯩꯒꯤ ꯏꯃꯨꯡ ꯃꯅꯨꯡꯒꯤ ꯃꯥꯏꯀꯩꯗꯒꯤ, ꯀꯟꯕꯤꯕ ꯃꯄꯨꯒꯤ ꯌꯨꯇ꯭ꯌꯨꯕ ꯆꯦꯅꯦꯜꯒꯤ ꯃꯥꯏꯀꯩꯗꯒꯤ ꯌꯦꯡꯕꯤꯔꯤꯕ ꯄꯨꯝꯅꯃꯛꯄꯨ ꯊꯃꯣꯏꯗꯒꯤ ꯅꯨꯡꯁꯤꯕ ꯑꯃꯁꯨꯡ ꯏꯀꯥꯏ ꯈꯨꯝꯅꯕ ꯎꯠꯆꯔꯤ꯫ ꯃꯌꯥꯝ, ꯍꯧꯖꯤꯛ ꯑꯩꯈꯣꯏꯅ ꯁꯣꯁꯤꯌꯦꯜ ꯃꯤꯗꯤꯌꯥꯗ ꯏꯔꯝꯗꯝ ꯃꯅꯤꯄꯨꯔꯗꯒꯤ ꯑꯩꯈꯣꯏꯒꯤ ꯑꯣꯖꯥ ꯆꯣꯡꯊꯥꯝ ꯕꯤꯖꯣꯏ, ꯁꯣꯁꯤꯌꯣ ꯄꯣꯂꯤꯇꯤꯀꯦꯜ ꯀꯃꯦꯟꯇꯦꯇꯔ ꯍꯥꯏꯔꯤꯕ ꯑꯣꯖꯥ ꯑꯁꯤꯒꯤ ꯁꯦꯡꯗꯣꯛ ꯋꯥꯔꯣꯜꯒꯤ ꯃꯑꯣꯡꯗ ꯚꯤꯗꯤꯑꯣ ꯑꯃ ꯊꯦꯡꯅꯖꯩ꯫ ꯃꯁꯦ ꯃꯌꯥꯝ ꯑꯩꯈꯣꯏ ꯌꯦꯡꯃꯤꯟꯅꯁꯤ꯫ ꯑꯗꯨ ꯌꯦꯡꯕꯤꯔꯝꯕꯁꯨ ꯌꯥꯏ, ꯑꯗꯣ ꯃꯌꯥꯝꯅ ꯌꯦꯡꯃꯤꯟꯅꯁꯤ ꯑꯃꯁꯨꯡ ꯑꯩꯈꯣꯏꯒꯤ ꯊꯃꯣꯏꯗꯒꯤ ꯋꯥꯍꯩ ꯈꯔꯗꯪ ꯐꯣꯡꯗꯣꯛꯆꯔꯛꯀꯦ꯫ ꯑꯦꯄ꯭ꯔꯤꯜꯒꯤ ꯇꯥꯡ 9ꯗ ꯏꯝꯄꯦꯛ ꯇꯤꯚꯤꯒꯤ ꯃꯅꯨꯡ ꯍꯟꯕꯒꯤ ꯄ꯭ꯔꯣꯒ꯭ꯔꯥꯝ ꯑꯃꯗ ꯑꯩꯁꯤ ꯀꯩꯅꯣ ꯑꯣꯏꯖꯩ, ꯄꯦꯅꯦꯜ ꯃꯦꯝꯕꯔ ꯑꯣꯏꯅ ꯋꯥ ꯉꯥꯡꯉꯤ꯫ ꯑꯗꯨꯗ ꯑꯩꯅ ꯋꯥ ꯉꯥꯡꯕꯗ ꯑꯦꯡꯀꯔꯗꯨꯅ ꯍꯪꯕꯤꯔꯛꯇꯅ ꯑꯩꯈꯣꯏꯒꯤ ꯇ꯭ꯔꯣꯡꯂꯥꯎꯕꯒꯤ ꯀꯦꯁꯁꯤꯗ ꯑꯩꯅ ꯍꯥꯏꯈꯤꯕꯁꯦ ꯈꯔ ꯇꯦꯟꯇꯛꯅ ꯁꯨꯒꯥꯏꯅ ꯍꯥꯏꯈꯤꯕꯅꯤ꯫ ꯍꯥꯏꯔꯤꯕ ꯊꯧꯗꯣꯛ ꯑꯁꯦ ꯇꯝꯄꯥꯛꯂꯣꯝꯗꯒꯤ ꯀꯥꯞꯄ ꯃꯥꯜꯂꯤ ꯍꯥꯏꯕꯅꯦꯕ꯫ ꯑꯩ ꯀꯩꯝꯇ ꯑꯇꯩ ꯄꯟꯗꯦ, ꯖꯥꯇꯤ ꯄꯟꯗꯦꯕ꯫ ꯇꯝꯄꯥꯛꯂꯣꯝꯗꯒꯤ ꯀꯥꯞꯄ ꯃꯥꯜꯂꯤ ꯍꯥꯏꯕꯁꯤ ꯂꯣꯏꯅꯃꯛꯅ ꯍꯥꯏꯔꯕꯅꯤ꯫ ꯑꯗꯨꯗ ꯂꯨꯆꯤꯡ ꯄꯨꯔꯦꯜꯅꯦ ꯍꯥꯏꯕ ꯑꯩꯈꯣꯏꯒꯤ ꯉꯥꯡꯕꯝ ꯇꯥꯏꯁꯟ, ꯃꯌꯥꯝꯅ ꯀꯣꯔꯧ ꯉꯥꯟꯕ ꯍꯥꯏꯅ ꯈꯪꯅꯕꯁꯦ, ꯃꯁꯤꯅ ꯁꯣꯁꯤꯌꯦꯜ ꯃꯤꯗꯤꯌꯥꯗ ꯌꯥꯝ ꯊꯤꯅ ꯔꯤꯌꯦꯛ ꯇꯧꯔꯛꯑꯦꯕ ꯑꯩꯉꯣꯟꯗ꯫ ꯁꯤꯗꯩꯗ ꯇꯝꯄꯥꯛꯀꯤ ꯃꯤꯅ ꯃꯥꯜꯂꯤ ꯀꯥꯏꯅ꯫ ꯑꯩꯈꯣꯏ ꯃꯩꯇꯩꯅꯕꯨ ꯃꯩꯇꯩ ꯍꯥꯠꯀꯗ꯭ꯔꯣ? ꯐꯅ ꯂꯨꯔꯁꯨ꯫ ꯑꯉꯥꯡ ꯑꯅꯤꯅꯦꯕ ꯁꯤꯔꯤꯁꯦ꯫ ꯅꯣꯡꯉꯥꯜꯂꯒ ꯃꯤꯌꯥꯝꯒꯤ ꯏꯍꯧꯗ ꯃꯤꯑꯣꯏ ꯑꯍꯨꯝ ꯑꯃꯒꯁꯨ ꯑꯃꯨꯛ ꯁꯤꯔꯤꯅꯦꯕ꯫ ꯁꯤꯗꯩꯗ ꯅꯣꯏ ꯄꯣꯂꯤꯇꯤꯛꯁꯀꯤ ꯄꯣꯠ ꯄꯨꯁꯜꯂꯛꯀꯅꯣꯕ꯫ ꯈꯪꯗ꯭ꯔꯗꯤ ꯍꯩꯄꯥ ꯁꯥꯕꯤꯅꯣꯕ, ꯑꯍꯟ ꯑꯣꯏꯔꯁꯨ꯫ ꯃꯊꯣꯡ ꯃꯔꯝ ꯈꯪꯗꯕꯤꯗ ꯇꯧꯕꯤꯔꯛꯀꯅꯣꯕ, ꯑꯩꯈꯣꯏꯅ ꯍꯥꯏꯖꯅꯤꯡꯉꯤꯗꯤ꯫ ꯁꯤꯗꯩꯗ ꯇꯝꯄꯥꯛꯀꯤ ꯃꯤꯅ ꯃꯥꯜꯂꯤ ꯀꯥꯏꯅ꯫ ꯑꯩꯈꯣꯏ ꯃꯩꯇꯩꯅꯕꯨ ꯃꯩꯇꯩ ꯍꯥꯠꯀꯗ꯭ꯔꯣ? ꯐꯅ ꯂꯨꯔꯁꯨ꯫ ꯑꯗꯨꯃꯥꯏꯅ ꯑꯗꯨꯝ ꯐꯥꯒꯤ ꯐꯔꯥꯡꯗꯣ ꯉꯥꯡꯉꯤ ꯀꯩꯒꯤꯅꯣ? ꯐꯥꯒꯤꯔꯣ ꯇꯧꯅꯔꯤꯁꯦ? NIAꯅ ꯊꯤꯖꯤꯟꯕꯗꯣ, ꯏꯟꯚꯦꯁꯇꯤꯒꯦꯁꯟ ꯊꯤꯖꯤꯟꯈꯤꯖꯈꯤꯅꯣ꯫ ꯃꯃꯨꯠ ꯇꯥꯅ ꯐꯪꯉꯛꯀꯅꯤ, ꯐꯪꯕꯗꯣ ꯑꯣꯏꯁꯅꯨ꯫ ꯑꯩꯈꯣꯏ ꯃꯌꯥꯝꯁꯨ ꯇꯛꯁꯟꯅꯤ, ꯐꯪꯕꯁꯨ ꯑꯣꯏꯁꯅꯨ꯫ ꯍꯦꯛꯇ ꯅꯣꯏ ꯍꯦꯛꯇ ꯉꯥꯏꯍꯥꯛꯀꯤ ꯏꯁꯨ ꯊꯩꯗꯣꯛꯅꯕ ꯍꯣꯠꯅꯕ ꯍꯦꯛꯇ ꯄꯉꯥꯡ ꯉꯥꯡꯁꯤꯟꯕꯤ ꯍꯩꯄꯥ ꯁꯥꯕꯤꯗꯣ ꯇꯧꯒꯅꯨꯅꯦ꯫ ꯑꯗꯨꯒ ꯔꯤꯌꯦꯛ ꯇꯧꯕꯗ ꯅꯠꯇꯅ ꯃꯥꯒꯤ ꯚꯤꯗꯤꯑꯣꯗꯨꯗ ꯀꯃꯦꯟꯁꯦ 1000ꯂꯣꯝꯗ ꯄꯤꯔꯛꯏ꯫ ꯑꯌꯥꯝꯕꯅ 99%ꯗꯤ ꯑꯩꯁꯦ ꯍꯥꯠꯂꯣ, ꯑꯇꯣꯞꯄ ꯃꯌꯨꯝ ꯃꯩ ꯊꯥꯔꯣ ꯉꯥꯛꯇꯅꯦꯕ꯫ ꯑꯗꯨꯗ ꯑꯩꯅ ꯁꯨꯝ ꯁ꯭ꯇꯗꯤ ꯇꯧꯔꯒ ꯑꯩꯅ ꯉꯥꯡꯉꯤꯗꯨꯕꯨ ꯂꯥꯜꯂꯤꯕ꯭ꯔꯥꯅꯦ? ꯃꯁꯤ ꯑꯝꯇꯪꯗꯤ ꯑꯆꯨꯝꯕ ꯈꯪꯗꯣꯛꯀꯦꯅ ꯑꯩ ꯅꯨꯃꯤꯠ 20ꯅꯤ ꯆꯪꯅ ꯁ꯭ꯄꯣꯠꯇꯒ ꯆꯠꯇꯅ ꯇ꯭ꯔꯣꯡꯂꯥꯎꯕꯤꯒꯤ ꯁꯤ ꯇꯧꯏ꯫ ꯁꯣꯔꯁ ꯀꯌꯥꯗꯒꯤ ꯏꯟꯐꯣꯔꯃꯦꯁꯟꯁꯦ ꯀꯂꯦꯛ ꯇꯧꯋꯦꯕ꯫ ꯃꯗꯨ ꯀꯂꯦꯛ ꯇꯧꯔꯀꯥꯟꯗ ꯉꯁꯤꯁꯦ ꯑꯩ ꯌꯥꯝ ꯀꯟꯐꯤꯗꯦꯟ ꯂꯩꯅ ꯄ꯭ꯔꯦꯁ ꯃꯤꯠꯁꯦ ꯇꯧꯖꯔꯤꯅꯦꯕ꯫ ꯑꯗꯨꯅ ꯑꯩꯅ ꯏꯟꯚꯦꯁꯇꯤꯒꯦꯠ ꯇꯧꯕꯁꯦ ꯁꯔꯀꯥꯔꯒꯤ ꯑꯦꯖꯦꯟꯁꯤꯁꯨ ꯈꯪꯉꯝꯒꯅꯤ, ꯑꯗꯨꯒ ꯍꯣꯝ ꯃꯤꯅꯤꯁꯇꯔꯅꯁꯨ ꯈꯪꯉꯝꯒꯅꯤ꯫ ꯁꯤ ꯑꯩꯒꯤꯗꯨ ꯈꯪꯉꯦ ꯍꯥꯏꯕ ꯅꯠꯇꯕ, ꯂꯣꯏꯅ ꯑꯆꯨꯝꯕꯁꯦ ꯈꯪꯅꯔꯦꯕ ꯍꯧꯖꯤꯛꯇꯤ꯫ ꯑꯗꯩꯗ ꯑꯩꯅ ꯍꯥꯏꯈꯤꯕꯁꯤ ꯄꯣꯏꯟ ꯑꯍꯨꯝ ꯃꯔꯤ ꯈꯛꯇꯪ ꯍꯥꯏꯖꯔꯛꯀꯦ꯫ ꯑꯩꯅ ꯏꯟꯚꯦꯁꯇꯤꯒꯦꯁꯟ ꯇꯧꯕꯗ ꯊꯦꯡꯅꯕꯁꯦ, ꯅꯝꯕꯔ 1ꯗ, ꯀꯣꯔꯧꯉꯥꯟꯕꯒꯤ ꯔꯤꯌꯦꯛꯁꯟ ꯑꯗꯣ 100% ꯗꯔꯀꯥꯔ ꯑꯣꯏꯗꯦꯕ꯫ ꯃꯥꯅ ꯔꯤꯌꯦꯛ ꯇꯧꯔꯛꯄꯒꯤ ꯗꯔꯀꯥꯔ ꯀꯔꯤꯝꯇ ꯂꯩꯇꯦꯕ꯫ ꯄꯨꯔꯥ ꯑꯟꯋꯥꯔꯥꯟꯇꯦꯗꯅꯦꯕ꯫ ꯀꯔꯤꯅꯣ ꯑꯩꯅ ꯇꯝꯄꯥꯛꯇꯒꯤ ꯀꯥꯞꯄꯅꯤ ꯍꯥꯏꯕꯁꯤꯗꯩꯗ ꯃꯍꯥꯛꯅ ꯃꯩꯇꯩꯅ ꯃꯩꯇꯩ ꯍꯥꯠꯀꯗ꯭ꯔꯣ ꯑꯗꯣꯝꯗ ꯁꯝꯖꯤꯟꯈ꯭ꯔꯦꯕ꯫ ꯇꯝꯄꯥꯛꯇ ꯈꯨꯟꯗꯥꯔꯤꯁꯤꯕꯨ ꯃꯩꯇꯩ ꯈꯛꯇꯔꯣ? ꯐꯨꯔꯨꯞ ꯀꯌꯥ ꯃꯔꯨꯝ ꯂꯩ꯫ ꯑꯗꯣ ꯇꯝꯄꯥꯛ ꯍꯥꯏꯗꯤ ꯗꯥꯏꯔꯦꯛꯁꯟ ꯈꯛꯇꯒꯤꯅꯤ꯫ ꯃꯥꯅ ꯑꯗꯨꯃꯥꯏꯅ ꯁꯥꯔꯞꯂꯤ ꯔꯤꯌꯦꯛꯁꯟ ꯇꯧꯔꯛꯄꯁꯤꯗ ꯑꯩꯅ ꯆꯤꯡꯅꯈꯤꯕꯁꯦ, ꯏꯁꯦ ꯍꯨꯔꯥꯟꯕ ꯅꯀꯣꯛꯇ ꯅꯥꯄꯤ ꯄꯛꯑꯦꯅ ꯇꯧꯔꯨ ꯃꯥꯜꯂꯦꯅ ꯑꯗꯨꯗꯩꯁꯨ ꯑꯩ ꯏꯟꯇꯔꯦꯁ ꯌꯥꯎꯗꯅ ꯊꯑꯣꯏꯅ ꯊꯤꯒꯠꯂꯛꯄꯅꯦꯕ, ꯑꯩ ꯏꯁꯥ ꯆꯨꯝꯊꯣꯛꯆꯒꯦꯅ ꯈꯟꯕꯒꯤ ꯃꯊꯛꯇ꯫ ꯑꯅꯤꯁꯨꯕꯗ, ꯃꯊꯛꯇ ꯑꯩꯅ ꯄꯟꯖꯈ꯭ꯔꯤꯕ ꯔꯥꯖꯅꯤꯇꯤ ꯋꯥꯂꯥꯗꯣ ꯑꯃꯁꯨꯡ ꯃꯄꯨꯟꯁꯤꯗ ꯃꯟꯇ꯭ꯔꯤ ꯑꯣꯏꯕ ꯐꯪꯉꯔꯣꯏꯗꯕ ꯃꯈꯥꯔꯣꯝꯗꯒꯤ ꯑꯇꯣꯞꯄ ꯔꯥꯖꯅꯤꯇꯤ ꯋꯥꯂꯥ ꯑꯃꯒ ꯂꯩꯔꯤꯕ꯫ ꯑꯗꯨꯒ ꯑꯅꯤꯁꯤꯅ ꯀꯟꯁꯄꯤꯔꯦꯁꯤ ꯇꯧꯔꯒ ꯇ꯭ꯔꯣꯡꯂꯥꯎꯕꯒꯤ ꯊꯕꯛꯁꯦ ꯆꯠꯊꯕꯅꯤꯁꯦ ꯉꯁꯤꯒꯤ ꯑꯩ ꯏꯚꯤꯗꯦꯟꯁꯁꯦ ꯐꯪꯖꯔꯦ꯫ ꯁꯤꯗꯩꯗ ꯉꯁꯤꯐꯥꯎꯗ NIA ꯅꯠꯇ꯭ꯔꯒ ꯃꯅꯤꯄꯨꯔ ꯁꯔꯀꯥꯔꯅ ꯑꯦꯛꯁꯟ ꯂꯧꯗ꯭ꯔꯤꯕ, ꯐꯣꯡꯗꯣꯛꯇ꯭ꯔꯤꯕꯁꯦ ꯀꯔꯤꯒꯤꯅꯣ? ꯃꯁꯤꯁꯨ ꯆꯤꯡꯅꯩꯌꯦꯕ꯫ ꯃꯣꯏ ꯔꯥꯖꯅꯤꯇꯤ ꯀꯩꯅꯣꯗ ꯇꯧꯔꯤꯁꯦ꯫ ꯑꯗꯨꯗꯒꯤ ꯃꯅꯤꯄꯨꯔ ꯃꯤꯌꯥꯝꯗꯒꯤ ꯍꯨꯔꯥꯟꯈꯤꯕ ꯌꯥꯝ ꯆꯥꯎꯅ ꯕ꯭ꯂꯦꯛ ꯃꯅꯤ ꯄꯥꯏꯕ ꯅꯨꯄꯥ ꯑꯃꯈꯛꯅ ꯃꯥꯒꯤ ꯕ꯭ꯂꯦꯛ ꯃꯅꯤꯁꯦ ꯁꯤꯖꯤꯟꯅꯔꯒ ꯇ꯭ꯔꯣꯡꯂꯥꯎꯕꯤꯒꯤ ꯊꯧꯗꯣꯛꯇ ꯊꯣꯛꯈꯤꯕ ꯃꯈꯥꯒꯤ ꯏꯍꯧ ꯈꯔꯗ ꯃꯥꯅ ꯐꯥꯏꯅꯥꯟꯁ ꯇꯧꯏ ꯍꯥꯏꯕꯁꯦ ꯑꯩꯉꯣꯟꯗ ꯄ꯭ꯔꯨꯐ ꯂꯩꯔꯦꯕ꯫ ꯑꯩ ꯃꯊꯪ ꯃꯊꯪ ꯐꯣꯡꯗꯣꯔꯛꯈꯤꯅꯤꯀꯣ, ꯁꯨꯃꯥꯏꯅ ꯇꯧꯗꯅ꯫ ꯑꯗꯨꯒ ꯍꯧꯖꯤꯛꯀꯤ ꯍꯥꯏꯔꯤꯕ ꯐꯠꯇ꯭ꯔꯕ ꯔꯥꯖꯅꯤꯇꯤ ꯋꯥꯂꯥ ꯑꯅꯤꯁꯤꯒꯤ ꯄꯥꯟꯗꯝꯁꯦ ꯀꯔꯤꯅꯣ? ꯑꯩꯈꯣꯏꯒꯤ ꯍꯧꯖꯤꯛ ꯈꯦꯝꯆꯥꯟꯅ CM ꯑꯣꯏꯔꯤ꯫ ꯈꯦꯝꯆꯥꯟꯅ CM ꯑꯣꯏꯅ 2027ꯒꯤ ꯑꯦꯁꯦꯝꯕ꯭ꯂꯤ ꯏꯂꯦꯛꯁꯟꯁꯦ ꯄꯥꯡꯊꯣꯛꯑꯒꯗꯤ ꯑꯃꯁꯨꯡ BJPꯅ ꯃꯦꯖꯣꯔꯤꯇꯤ ꯐꯪꯉꯗꯤ ꯈꯦꯝꯆꯥꯟꯁꯦ ꯃꯁꯥꯅ ꯃꯊꯪꯒꯤ ꯆꯤꯐ ꯃꯤꯅꯤꯁꯇꯔ ꯑꯣꯏꯈ꯭ꯔꯅꯤꯅ ꯄꯥꯈꯠꯄꯗꯒꯤ ꯍꯧꯖꯤꯛꯁꯦ ꯃꯥꯁꯦ ꯂꯧꯊꯣꯛꯇꯕ ꯌꯥꯗꯦ, ꯊꯨꯒꯥꯏꯍꯧꯗꯕ ꯌꯥꯗꯦ꯫ ꯍꯧꯖꯤꯛ ꯈꯦꯝꯆꯥꯟꯒꯤ ꯁꯔꯀꯥꯔ ꯊꯨꯒꯥꯏꯔꯒ ꯉꯁꯥꯏ ꯑꯩꯅ ꯄꯜꯂꯤꯕ ꯅꯨꯄꯥꯗꯨꯅ ꯆꯤꯐ ꯃꯤꯅꯤꯁꯇꯔ ꯑꯣꯏꯕ ꯉꯝꯒꯗꯕꯁꯨ ꯅꯠꯇꯦ꯫ PR ꯊꯝꯃꯒ ꯐ꯭ꯔꯦꯁ ꯏꯂꯦꯛꯁꯟ ꯇꯧꯔꯒꯗꯤ ꯃꯊꯪꯗ ꯆꯥꯟꯁ ꯂꯩ ꯍꯥꯏꯕꯒꯤꯅꯦꯕ꯫ ꯃꯗꯨ ꯉꯝꯗ꯭ꯔꯒꯗꯤ ꯑꯩꯅ ꯍꯥꯏꯖꯅꯤꯡꯉꯤꯁꯦ ꯃꯥꯏ ꯋꯥꯈꯜꯗ no more chance to be CM꯫ ꯑꯗꯨꯅ ꯑꯩ ꯃꯁꯤꯗ ꯀꯟꯊꯤ ꯊꯣꯛꯇꯅ ꯍꯣꯠꯅꯍꯧꯗꯕ ꯌꯥꯗꯦꯅ ꯑꯗꯨꯃꯥꯏꯅ ꯇꯧꯔꯛꯄꯅꯤ꯫ ꯑꯩꯉꯣꯟꯗ ꯁꯔꯀꯝꯁ꯭ꯇꯦꯟꯁꯤꯌꯦꯜ ꯏꯚꯤꯗꯦꯟꯁ ꯃꯔꯥꯡ ꯀꯥꯏꯅ ꯂꯩ꯫ ꯑꯗꯨꯒ ꯃꯤ ꯈꯔꯁꯨ ꯑꯩ ꯍꯧꯖꯤꯛ ꯄꯨꯊꯣꯛꯄ ꯉꯝꯒꯅꯤ, ꯌꯥꯝ ꯊꯨꯅ ꯇꯧꯈꯤꯔꯣꯏ꯫ ꯃꯊꯪ ꯃꯊꯪ ꯁꯦꯌꯔ ꯇꯧ꯫ ꯑꯁꯤꯅꯤ ꯃꯌꯥꯝ, ꯍꯧꯖꯤꯛꯇ ꯑꯩꯈꯣꯏꯅ ꯊꯦꯡꯅꯖꯕ ꯚꯥꯏꯔꯦꯜ ꯚꯤꯗꯤꯑꯣꯗꯣ꯫ ꯃꯌꯥꯝ, ꯃꯁꯤꯗ ꯑꯁꯥꯝꯗ ꯂꯩꯖꯔꯒꯁꯨ ꯏꯔꯝꯗꯝ ꯃꯅꯤꯄꯨꯔꯕꯨ ꯅꯨꯡꯁꯤꯖꯕ ꯏꯔꯩꯆꯥꯁꯤꯡꯕꯨ ꯑꯃꯁꯨꯡ ꯑꯩꯈꯣꯏ ꯑꯩꯈꯣꯏ ꯑꯁꯥꯝ, ꯃꯅꯤꯄꯨꯔꯒꯤ ꯃꯄꯥꯟꯗ ꯂꯩꯔꯤꯕ ꯃꯩꯇꯩ ꯄꯨꯝꯅꯃꯛꯁꯦ ꯁꯤꯒꯤ ꯍꯧꯔꯛꯐꯝꯁꯦ ꯏꯃꯥ ꯂꯩꯕꯥꯛ ꯃꯅꯤꯄꯨꯔꯅꯤ ꯍꯥꯏꯗꯨꯅ ꯏꯃꯥ ꯂꯩꯕꯥꯛ ꯃꯅꯤꯄꯨꯔꯒꯤꯗꯃꯛꯇ ꯈꯟꯖꯕ, ꯑꯗꯨꯒ ꯏꯁꯣꯔꯗ ꯏꯃꯥ ꯂꯩꯕꯥꯛ ꯃꯅꯤꯄꯨꯔꯁꯦ ꯇꯦꯛꯇ ꯀꯥꯏꯗꯕ ꯑꯣꯏꯁꯅꯨ ꯍꯥꯏꯗꯨꯅ ꯈꯨꯔꯨꯝꯖꯕ ꯃꯤꯁꯛ ꯑꯃ ꯑꯣꯏꯅ, ꯐꯦꯃꯤꯂꯤ ꯑꯃ ꯑꯣꯏꯅ, ꯑꯁꯨꯃꯥꯏꯅ ꯑꯩꯈꯣꯏ ꯃꯁꯦꯟꯒꯤ ꯃꯔꯛꯇ, ꯑꯩꯈꯣꯏ ꯃꯩꯇꯩ ꯃꯁꯦꯟꯒꯤ ꯃꯔꯛꯇ, ꯑꯗꯨꯒ ꯑꯣꯖꯥ ꯑꯅꯤꯃꯛꯁꯨ ꯂꯨꯆꯤꯡꯕ ꯉꯥꯛꯇꯅꯤꯀꯣ꯫ ꯑꯗꯨꯅ ꯑꯩꯈꯣꯏ ꯃꯁꯦꯟꯇ ꯑꯥꯔꯒꯨꯃꯦꯟ ꯇꯧꯅꯕꯒꯤ ꯃꯍꯨꯠꯇ ꯑꯩꯈꯣꯏ ꯗꯁꯥ ꯑꯦꯅꯤ ꯀꯩꯅꯣ ꯑꯣꯏꯔꯒꯁꯨꯀꯣ ꯃꯌꯥꯝ, ꯑꯩꯈꯣꯏꯒꯤ ꯐꯖꯅ ꯐꯝꯃꯤꯟꯅꯔꯒ ꯋꯥꯔꯤꯁꯦ ꯂꯣꯏꯁꯟꯅꯔꯒ ꯑꯩꯈꯣꯏꯅ ꯍꯧꯖꯤꯛ ꯃꯥꯌꯣꯛꯅꯒꯗꯧꯔꯤꯕꯁꯤ, ꯑꯩꯈꯣꯏꯅ ꯊꯦꯡꯅꯒꯗꯧꯔꯤꯕꯁꯤ ꯑꯩꯈꯣꯏ ꯃꯁꯦꯟ ꯅꯠꯇꯦ, ꯑꯗꯨꯒ ꯊꯦꯡꯅꯒꯗꯧꯔꯤꯕꯁꯤ ꯅꯥꯔꯀꯣ ꯇꯦꯔꯣꯔꯤꯁꯁꯤꯡꯒꯅꯤ ꯍꯥꯏꯕꯒꯤ ꯋꯥꯈꯜ ꯑꯃꯈꯛ, ꯋꯥꯍꯩ ꯑꯃꯈꯛꯁꯦ ꯊꯃꯣꯏꯗꯒꯤ ꯐꯥꯎꯖꯩ ꯃꯌꯥꯝ꯫ ꯃꯁꯤꯈꯛ ꯐꯣꯡꯗꯣꯛꯆꯅꯤꯡꯉꯤ꯫ ꯑꯩꯈꯣꯏ ꯌꯥꯝꯅ ꯈꯪꯖꯕ ꯍꯩꯖꯕꯗꯤ ꯅꯠꯆꯗꯦ, ꯑꯗꯨꯕꯨ ꯏꯃꯥ ꯂꯩꯕꯥꯛ ꯃꯅꯤꯄꯨꯔꯁꯦ ꯑꯁꯨꯛꯀꯤ ꯃꯇꯤꯛ ꯅꯨꯡꯁꯤꯖꯕꯒꯤ ꯃꯔꯝꯅꯅꯤ꯫ ꯑꯗꯨꯒ ꯃꯃꯥꯡꯗ ꯃꯌꯥꯝ ꯑꯩꯈꯣꯏꯒꯤ ꯑꯣꯖꯥ, ꯑꯔꯥꯝꯕꯥꯏ ꯇꯦꯡꯒꯣꯜꯒꯤ ꯑꯣꯖꯥ ꯀꯣꯔꯧꯉꯥꯟꯕ, ꯏꯀꯥꯏ ꯈꯨꯝꯅꯖꯔꯤꯕ ꯑꯣꯖꯥ ꯑꯃꯁꯨꯡ ꯑꯣꯖꯥ ꯆꯣꯡꯊꯥꯝ ꯕꯤꯖꯣꯏ, ꯃꯈꯣꯏ ꯑꯅꯤꯒꯤ ꯚꯤꯗꯤꯑꯣ ꯑꯃ ꯚꯥꯏꯔꯦꯜ ꯑꯣꯏꯔꯛꯄ ꯃꯇꯝꯗ ꯑꯩꯈꯣꯏ ꯐꯦꯃꯤꯂꯤꯅ ꯔꯤꯌꯦꯛ ꯇꯧꯖꯕ ꯃꯇꯝꯗ ꯀꯃꯦꯟ ꯀꯌꯥ ꯑꯃ ꯂꯥꯛꯑꯦ ꯃꯌꯥꯝ ꯀꯣ꯫ ꯀꯃꯦꯟꯁꯤꯡꯗꯨꯒꯤ ꯃꯔꯛꯇ ꯑꯩꯅ ꯑꯗꯨꯝ ꯌꯦꯡꯖꯕ ꯃꯇꯝꯗ ꯌꯥꯝ ꯊꯤꯅ ꯉꯥꯡꯕꯤꯔꯛꯄꯁꯨ ꯌꯥꯎꯋꯦ ꯑꯩꯈꯣꯏꯗ꯫ "ꯀꯔꯤ ꯅꯊꯧ ꯂꯩ, ꯅꯈꯣꯏꯅ ꯃꯅꯤꯄꯨꯔꯒꯤꯗꯃꯛꯇ ꯀꯔꯤ ꯇꯧꯈ꯭ꯔꯒꯦ?" ꯍꯥꯏꯗꯨꯅ ꯑꯩꯉꯣꯟꯗ ꯍꯪꯕꯤꯔꯛꯄꯁꯨ ꯌꯥꯎꯋꯦ ꯃꯌꯥꯝ꯫ ꯑꯁꯤꯗ ꯑꯩ ꯇꯦꯜꯂꯞꯅ ꯋꯥꯍꯩ ꯈꯔꯗꯪ ꯑꯩ ꯐꯣꯡꯗꯣꯛꯆꯒꯦ꯫ ꯏꯔꯝꯗꯝ ꯃꯅꯤꯄꯨꯔꯗ ꯂꯥꯟ ꯑꯁꯦ ꯍꯦꯛ ꯇꯧꯔꯛꯄ ꯃꯇꯝꯗꯒꯤ ꯏꯃꯥ ꯄꯥꯕꯨꯡ, ꯏꯆꯤꯜ ꯏꯅꯥꯎ, ꯏꯆꯦ ꯏꯆꯜ ꯀꯌꯥ ꯑꯃ ꯔꯤꯂꯤꯐ ꯀꯦꯝꯗ ꯂꯩꯔꯦ ꯍꯥꯏꯅ ꯇꯥꯕ ꯃꯇꯝꯗ, ꯑꯩꯈꯣꯏꯅ ꯂꯩꯖꯔꯤꯕ ꯈꯨꯟꯁꯦ, ꯑꯁꯤꯗꯒꯤ ꯀꯁꯥꯔꯒꯤ ꯕꯣꯟꯇꯥꯔꯥꯄꯨꯔ ꯍꯥꯏꯔꯤꯕ ꯈꯨꯟꯁꯦ ꯃꯌꯥꯝ, ꯑꯁꯦ ꯃꯩꯇꯩ ꯉꯥꯛꯇ ꯇꯥꯕ ꯌꯥꯝ ꯆꯥꯎꯕ ꯈꯨꯟꯅꯤ꯫ ꯌꯨꯝꯊꯣꯡ ꯈꯨꯗꯤꯡꯗꯒꯤ ꯆꯠꯂꯒ ꯄꯩꯁꯥ ꯀꯂꯦꯛ ꯇꯧꯔꯒ ꯑꯩꯈꯣꯏꯅ ꯏꯔꯝꯗꯝ ꯃꯅꯤꯄꯨꯔꯗ ꯑꯩꯈꯣꯏꯒꯤ ꯏꯌꯥꯝꯕꯁꯤꯡ, ꯑꯩꯒꯤ ꯇꯥꯆꯧ ꯑꯃ ꯌꯥꯎꯏ, ꯕꯤꯁ꯭ꯋꯖꯤꯠ ꯇꯥꯆꯧ ꯑꯣꯏ, ꯆꯠꯂꯒ ꯁꯦꯜ ꯑꯉꯝꯕ ꯃꯇꯦꯡ ꯇꯧꯖꯔꯨꯕꯅꯤ꯫ ꯑꯗꯨꯒ ꯄꯩꯁꯥ ꯂꯩꯖꯈꯤꯗ꯭ꯔꯕ ꯑꯩ, ꯕꯤꯖꯤꯅꯦꯁ ꯃꯆꯥ ꯑꯃ ꯇꯧꯖꯔꯒ ꯑꯩꯒꯤ ꯅꯨꯄꯤ ꯑꯉꯥꯡꯁꯤꯡ ꯊꯥꯛꯆꯔꯤꯕ ꯑꯩꯈꯣꯏꯅꯅꯦ, ꯀꯟꯕꯤꯕ ꯃꯄꯨ ꯌꯨꯇꯨꯕ ꯆꯦꯅꯦꯜꯒꯤ ꯃꯥꯏꯀꯩꯗꯒꯤ ꯑꯔꯥꯝꯕꯥꯏ ꯇꯦꯡꯒꯣꯜꯒꯤ ꯌꯨꯅꯤꯠ 40ꯒꯤ ꯏꯆꯤꯜ ꯏꯅꯥꯎꯁꯤꯡ, ꯏꯆꯤꯜ ꯏꯅꯥꯎꯁꯤꯡꯒꯤ ꯚꯤꯗꯤꯑꯣ ꯑꯃꯈꯛ ꯁꯣꯁꯤꯌꯦꯜ ꯃꯤꯗꯤꯌꯥꯗ ꯎꯖꯕ ꯃꯇꯝꯗ ꯅꯨꯡꯁꯤꯃꯟꯕꯒꯤ ꯃꯔꯝꯅ, ꯏꯆꯤꯜ ꯏꯅꯥꯎꯁꯤꯡ ꯑꯁꯤꯅ, ꯑꯣꯖꯥꯁꯤꯡ ꯑꯁꯤꯅ ꯏꯃꯥ ꯂꯩꯕꯥꯛꯁꯤꯕꯨ ꯉꯥꯛꯄꯤꯔꯤꯕꯅꯤꯀꯣ ꯐꯠꯇꯕ ꯃꯤꯁꯤꯡꯗꯒꯤ ꯍꯥꯏꯗꯨꯅ ꯂꯩꯇ ꯂꯩꯇꯅ ꯃꯌꯥꯝ, ꯑꯩꯈꯣꯏꯒꯤ ꯏꯆꯦ ꯁꯣꯅꯤꯌꯥ ꯄꯥꯔꯤ ꯏꯃꯣꯝ ꯍꯥꯏꯔꯤꯕ ꯑꯗꯨꯗ ꯊꯕꯛ ꯇꯧꯕꯤꯔꯤꯕꯤ ꯏꯆꯦꯗꯣ, ꯍꯣꯖꯥꯏ, ꯍꯣꯖꯥꯏꯒꯤ, ꯑꯁꯥꯝꯒꯤꯀꯣ꯫ ꯃꯃꯥꯡꯗ ꯈꯪꯅꯖꯕꯁꯨ ꯅꯠꯆꯗꯦ꯫ ꯏꯆꯦꯗꯨꯒꯤ ꯅꯝꯕꯔ ꯂꯧꯖꯔꯒ ꯐꯣꯟ ꯇꯧꯖꯔꯒ, "ꯏꯆꯦ, ꯑꯃꯨꯛꯇꯪ ꯑꯔꯥꯝꯕꯥꯏ ꯇꯦꯡꯒꯣꯜ ꯌꯨꯅꯤꯠ 40ꯗ ꯌꯧꯍꯟꯕꯤꯌꯨ" ꯍꯥꯏꯗꯨꯅ ꯂꯨꯄꯥ 10,000 ꯃꯇꯦꯡ ꯄꯥꯡꯖꯕꯅꯤ꯫ ꯑꯔꯥꯝꯕꯥꯏ ꯌꯨꯅꯤꯠ 40 ꯄꯂꯦꯟꯗꯒꯤ ꯅꯨꯃꯤꯠ 3ꯅꯤꯒꯤ ꯃꯃꯥꯡꯗ ꯚꯤꯗꯤꯑꯣ ꯑꯃ ꯊꯥꯗꯣꯔꯛꯄꯗꯣ ꯐꯪꯕꯗꯒꯤ ꯉꯁꯤ ꯑꯁꯤꯒ ꯃꯇꯦꯡ ꯄꯥꯡꯖꯕꯅꯤ꯫ ꯑꯗꯨꯕꯨ ꯃꯇꯦꯡ ꯄꯥꯡꯉꯤꯕꯁꯤꯗ ꯑꯩꯈꯣꯏꯒꯤ ꯌꯨꯇꯨꯕꯔ ꯀꯟꯕꯤꯕ ꯃꯄꯨ ꯍꯥꯏꯅ ꯂꯩꯕ ꯏꯅꯥꯎꯅ ꯌꯥꯝꯅ ꯅꯨꯡꯉꯥꯏꯇꯕ ꯑꯃꯗꯤ ꯊꯃꯣꯏ ꯁꯣꯛꯅ ꯍꯧꯖꯤꯛ ꯍꯧꯖꯤꯛ ꯏꯆꯤꯟ ꯏꯅꯥꯎꯁꯤꯡꯅ ꯑꯩꯈꯣꯏ ꯃꯌꯥꯝꯒꯤꯗꯃꯛꯇꯅꯤ ꯍꯥꯏꯅ ꯊꯣꯛꯂꯛꯏꯕꯁꯤꯗ ꯏꯆꯤꯟ ꯏꯅꯥꯎꯁꯤꯡꯅ ꯋꯥꯔꯦ ꯍꯥꯏꯅ ꯇꯥꯕꯗ ꯑꯗꯨꯛꯀꯤ ꯃꯇꯤꯛ ꯊꯃꯣꯏꯗ ꯅꯨꯡꯉꯥꯏꯇꯕ ꯐꯥꯎꯕꯗꯒꯤ ꯀꯟꯕꯤꯕ ꯃꯄꯨ ꯍꯥꯏꯔꯤꯕ ꯆꯦꯅꯦꯜꯁꯤꯒ ꯂꯣꯏꯅꯅ ꯗꯌꯥꯅꯟ ꯂꯥꯏꯁ꯭ꯔꯝ ꯑꯃꯗꯤ ꯔꯣꯖꯦꯁ ꯍꯥꯏꯔꯤꯕ ꯏꯅꯥꯎꯁꯤꯡꯁꯤꯅ ꯄꯨꯟꯁꯤꯜꯂꯒ ꯂꯨꯄꯥ 10,000 ꯗꯣꯅꯦꯁꯟ ꯑꯣꯏꯅ ꯀꯥꯞꯄꯤꯔꯛꯏ, ꯑꯔꯥꯝꯕꯥꯏ ꯌꯨꯅꯤꯠ 40ꯗ ꯄꯂꯦꯟꯗ ꯌꯧꯕꯤꯌꯨ ꯍꯥꯏꯅ꯫ ꯑꯗꯣ ꯏꯅꯥꯎꯁꯤꯡꯗꯁꯨ ꯍꯥꯏꯅꯤꯡꯉꯥꯏ ꯂꯩꯇꯅ ꯊꯥꯒꯠꯆꯔꯤ꯫ ꯇꯨꯡꯗ ꯃꯌꯥꯝꯒꯤ ꯑꯇꯩꯁꯨ ꯍꯦꯟꯅ ꯃꯇꯦꯡ ꯄꯥꯡꯕ ꯉꯝꯕ ꯑꯣꯏꯕꯤꯌꯨ꯫ ꯂꯩꯇ ꯂꯩꯇꯅꯅꯤꯀꯣ ꯃꯌꯥꯝ, ꯂꯩꯔꯒ ꯅꯠꯇꯦ꯫ ꯑꯗꯨꯒ ꯀꯔꯤꯒꯤꯅꯣ? ꯅꯨꯡꯁꯤꯕꯒꯤ ꯃꯔꯝꯅꯅꯤ꯫ ꯑꯔꯥꯝꯕꯥꯏ ꯇꯦꯡꯒꯣꯜꯕꯨ ꯌꯥꯝ ꯅꯨꯡꯁꯤꯖꯩ꯫ ꯑꯗꯨꯒ ꯃꯤꯑꯣꯏ ꯈꯔꯅ, "ꯅꯪ ꯈ꯭ꯔꯤꯁꯇꯤꯌꯥꯟ ꯑꯣꯏꯔꯒ ꯅꯪ ꯀꯔꯤꯒꯤꯅꯣ, ꯈ꯭ꯔꯤꯁꯇꯤꯌꯥꯟ ꯑꯣꯏꯔꯗꯤ ꯈ꯭ꯔꯤꯁꯇꯤꯌꯥꯟꯒꯤ ꯋꯥ ꯉꯥꯡꯉꯨ" ꯍꯥꯏꯅ ꯍꯥꯏꯀꯣ꯫ ꯑꯩ ꯑꯍꯥꯟꯕꯗꯗꯤ ꯑꯩ ꯄꯥꯁꯇꯔ ꯅꯠꯇꯦ꯫ ꯑꯩ ꯈ꯭ꯔꯤꯁꯇꯤꯌꯥꯟꯒꯤ ꯑꯇꯣꯞꯄ ꯃꯤꯁꯤꯡꯗꯒꯤ ꯈ꯭ꯔꯤꯁꯇꯤꯌꯥꯟꯒ ꯑꯇꯣꯞꯄꯒ ꯇꯔꯝ ꯃꯔꯤ ꯑꯃꯠꯇ ꯑꯩ ꯂꯩꯅꯖꯗꯦ, ꯑꯇꯣꯞꯄ ꯈ꯭ꯔꯤꯁꯇꯤꯌꯥꯟꯒꯤ ꯃꯔꯤꯒ ꯑꯩ ꯂꯩꯅꯖꯗꯦ꯫ ꯃꯁꯤꯗꯤ ꯑꯩꯒꯤ ꯄꯨꯟꯁꯤꯗ ꯑꯩꯅ ꯊꯦꯡꯅꯖꯕꯗꯣ, ꯑꯗꯨꯈꯛ ꯑꯩꯅ ꯈꯨꯔꯨꯝꯖꯕꯅꯤ, ꯅꯤꯡꯖꯕꯅꯤ꯫ ꯃꯩꯇꯩꯒꯤ ꯙꯔꯃꯕꯨ ꯌꯥꯝꯅ ꯔꯦꯁꯄꯦꯛ ꯇꯧꯖꯩ꯫ ꯍꯤꯟꯗꯨ ꯙꯔꯃꯁꯨ ꯔꯦꯁꯄꯦꯛ ꯇꯧꯖꯩ, ꯃꯨꯁꯂꯤꯝ ꯙꯔꯃꯁꯨ ꯔꯦꯁꯄꯦꯛ ꯇꯧꯖꯩ꯫ ꯑꯩꯗꯤ ꯙꯔꯃ ꯍꯣꯡꯗꯣꯛꯄ ꯅꯠꯇꯦ꯫ ꯑꯩ ꯄ꯭ꯔꯚꯨ ꯖꯤꯁꯨ ꯈ꯭ꯔꯤꯁꯇꯕꯨ ꯑꯩꯅ ꯑꯩꯕꯨ ꯀꯟꯕꯤꯔꯛꯄ, ꯑꯩ ꯁꯤꯔꯝꯒꯗꯧꯕꯗꯒꯤ ꯀꯟꯕꯤꯔꯛꯄꯒꯤ ꯃꯔꯝꯅꯅꯤ꯫ ꯑꯩ ꯄꯥꯁꯇꯔ ꯑꯣꯏꯖꯗꯦ, ꯑꯩ ꯐꯝ ꯄꯨꯖꯗꯦ꯫ ꯑꯗꯨꯕꯨ ꯏꯔꯝꯗꯝ ꯃꯅꯤꯄꯨꯔꯗꯁꯨ ꯑꯩꯒꯤ ꯌꯨꯇꯨꯕ ꯚꯤꯗꯤꯑꯣꯁꯤꯗ ꯆꯪꯉꯒ ꯌꯦꯡꯕꯤꯌꯨ꯫ ꯏꯔꯝꯗꯝ ꯃꯅꯤꯄꯨꯔꯗ ꯑꯩ ꯙꯔꯃ ꯍꯪꯖꯗꯦ꯫ ꯃꯩꯇꯩꯒꯤ ꯙꯔꯃꯗ ꯑꯣꯏꯔꯒꯁꯨ, ꯑꯩꯈꯣꯏ ꯁꯅꯥꯃꯍꯤ ꯂꯥꯏꯅꯤꯡꯗ ꯑꯣꯏꯔꯒꯁꯨ, ꯑꯄꯣꯛꯄ ꯂꯥꯏꯅꯤꯡꯗ ꯑꯣꯏꯔꯒꯁꯨ, ꯍꯤꯟꯗꯨꯗ ꯑꯣꯏꯔꯒꯁꯨ, ꯏꯚꯟ ꯃꯨꯁꯂꯤꯝꯗ ꯑꯣꯏꯔꯒꯁꯨ, ꯑꯋꯥꯕ ꯇꯥꯔꯦ ꯍꯥꯏꯅ ꯑꯩꯉꯣꯟꯗ ꯍꯦꯛ ꯍꯥꯏꯕꯤꯔꯛꯄ ꯃꯇꯝꯗ ꯉꯝꯖꯕ ꯃꯇꯦꯡ ꯇꯧꯖꯕꯅꯤ꯫ ꯌꯨꯝ ꯂꯩꯇꯕ ꯃꯇꯝꯗꯁꯨ ꯌꯨꯝ ꯁꯥꯗꯨꯅ ꯑꯩꯈꯣꯏꯅ ꯄꯤꯖꯕꯅꯤ꯫ ꯃꯁꯦ ꯃꯩꯇꯩ ꯈꯛꯇ ꯅꯠꯇꯦ, ꯇꯥꯡꯈꯨꯜꯒꯤ ꯍꯟꯗꯛ ꯔꯤꯂꯤꯐ ꯀꯦꯝꯗ ꯂꯩꯕꯗꯣ, ꯔꯤꯂꯤꯐ ꯀꯦꯝꯗ ꯂꯩꯕ ꯏꯃꯥ ꯄꯥꯕꯨꯡ ꯏꯆꯤꯜ ꯏꯅꯥꯎꯁꯤꯡꯗꯣ ꯑꯗꯨ ꯎꯕ ꯃꯇꯝꯗ, ꯑꯣ, ꯀꯨꯀꯤꯒꯤ ꯃꯔꯛꯇꯒꯤ ꯃꯤꯍꯥꯠꯄꯁꯤꯡ ꯑꯁꯤꯅ, ꯅꯥꯔꯀꯣ ꯇꯦꯔꯣꯔꯤꯁꯁꯤꯡ ꯑꯁꯤꯅ, ꯃꯤꯒꯤ ꯂꯝ ꯇꯥꯟꯕꯁꯤꯡ ꯑꯁꯤꯅ ꯃꯩꯇꯩ ꯈꯛ ꯔꯤꯂꯤꯐ ꯀꯦꯝꯞꯇ, ꯃꯩꯇꯩꯁꯤꯡ ꯔꯤꯂꯤꯐ ꯀꯦꯝꯞꯇ ꯊꯝꯕꯤꯕ ꯈꯛꯇ ꯅꯠꯇꯅ ꯇꯥꯡꯈꯨꯜꯁꯤꯡ, ꯅꯥꯒꯥꯁꯤꯡꯗꯁꯨ ꯇꯧꯔꯦꯅꯦ ꯍꯥꯏꯗꯨꯅ ꯅꯨꯡꯉꯥꯏꯇꯕꯒꯤ ꯃꯔꯝꯅ ꯑꯃꯨꯛ ꯇꯥꯡꯈꯨꯜꯒꯤ ꯏꯃꯥ ꯄꯥꯕꯨꯡ ꯏꯆꯤꯜ ꯏꯅꯥꯎꯁꯤꯡꯗ ꯂꯨꯄꯥ 10,000 ꯈꯛꯁꯨ ꯃꯇꯦꯡ ꯇꯧꯖꯈꯤꯕꯅꯤ꯫ Dayananda Laishram, Silchar wa ya. Ahi YouTuber ne ji. Chena ila sam thim ne. Taya ji ya, imana wile, kapsam ge na ni haulo na hang haida. Ana de sila ne thum mai sita khai pin di. Tada ko ya na imi lo da thum ne wo. Chana chana ba ne ya ke. Cho apang phe ser lo. Dayananda, Dayananda Laishram, Kandiba Mapu ji wo. Dayananda Laishram. ꯁꯤꯜꯆꯔꯗꯒꯤ ꯗꯌꯥꯅꯟꯗ ꯂꯥꯏꯁ꯭ꯔꯝ YouTuber ꯑꯃꯅ ꯑꯩꯈꯣꯏꯕꯨ ꯔꯤꯂꯤꯐꯇ ꯄꯩꯁꯥ ꯃꯇꯦꯡ ꯄꯥꯡꯕꯒꯤ ꯑꯩꯈꯣꯏ ꯂꯤꯇꯥꯟ ꯇꯥꯡꯈꯨꯜ ꯃꯆꯥꯗꯒꯤ ꯅꯉꯣꯟꯗ ꯌꯥꯝ ꯅꯨꯡꯉꯥꯏꯔꯦꯅ ꯍꯥꯏꯖꯔꯤ ꯑꯩꯈꯣꯏ ꯃꯌꯥꯝꯅ꯫ ꯃꯁꯦ ꯂꯩꯕꯒꯤ ꯅꯠꯇꯦ, ꯊꯃꯣꯏꯗꯒꯤ ꯅꯨꯡꯁꯤꯕꯗꯨꯅꯤ꯫ ꯑꯍꯥꯟꯕꯗ ꯑꯩꯈꯣꯏ ꯃꯩꯇꯩꯅꯤ꯫ ꯑꯩꯈꯣꯏ ꯃꯩꯇꯩꯅꯦꯕ, ꯑꯩꯈꯣꯏꯒꯤ ꯏꯗ ꯆꯦꯜꯂꯤꯕꯁꯦ ꯃꯩꯇꯩꯅꯤꯀꯣ꯫ ꯑꯩ ꯄ꯭ꯔꯚꯨ ꯖꯤꯁꯨ ꯈ꯭ꯔꯤꯁꯇ ꯊꯥꯖꯩ ꯍꯥꯏꯗꯨꯅ ꯑꯩ ꯏꯃꯥ ꯂꯩꯕꯥꯛ ꯅꯨꯡꯁꯤꯔꯣꯏꯗꯕ ꯌꯥꯕ꯭ꯔꯥ? ꯑꯍꯥꯟꯕꯗ ꯑꯩꯒꯤ ꯏꯃꯥ ꯂꯩꯕꯥꯛꯇꯣ, ꯑꯩꯒꯤ ꯏꯔꯝꯗꯝ ꯃꯅꯤꯄꯨꯔꯗꯣ, ꯃꯔꯝꯗꯤ ꯏꯃꯥ ꯂꯩꯕꯥꯛꯇ ꯁꯦꯠꯅ ꯈꯥꯏꯅꯔꯒꯅꯦ ꯂꯩꯕ ꯉꯝꯗꯦ ꯃꯌꯥꯝ꯫ ꯃꯤꯠꯇꯒꯤ ꯄꯤ ꯇꯥꯏ꯫ ꯅꯨꯄꯤ ꯑꯍꯨꯝ ꯑꯃꯁꯨꯡ ꯑꯉꯥꯡ ꯑꯍꯨꯝ ꯂꯩꯇꯕ ꯃꯇꯝꯗ ꯑꯩ ꯊꯃꯣꯏ ꯀꯥꯏ꯫ ꯑꯔꯥꯝꯕꯥꯏ ꯇꯦꯡꯒꯣꯜꯒꯤ ꯆꯤꯞ, ꯑꯗꯣꯝꯅ ꯌꯦꯡꯕꯤꯔꯒꯗꯤ ꯑꯔꯥꯝꯕꯥꯏ ꯇꯦꯡꯒꯣꯜꯒꯤ ꯆꯤꯞ, ꯑꯩꯈꯣꯏꯒꯤ ꯑꯣꯖꯥ ꯏꯀꯥꯏ ꯈꯨꯝꯅꯖꯔꯤꯕ ꯑꯣꯖꯥ ꯀꯣꯔꯧꯉꯥꯟꯕꯗ ꯀꯨꯀꯤꯒꯤ ꯄꯥꯁꯇꯔꯅꯤ ꯅꯠꯇ꯭ꯔꯒ ꯄꯥꯁꯇꯔꯒꯤ ꯃꯆꯥꯅꯤ ꯍꯥꯏꯕ ꯑꯃꯅ ꯉꯥꯡꯉꯛꯄ ꯃꯇꯝꯗ ꯑꯩꯅ ꯔꯤꯌꯦꯛ ꯇꯧꯈꯤꯕꯅꯤ꯫ ꯅꯈꯣꯏ ꯑꯁꯦꯡꯕ ꯈ꯭ꯔꯤꯁꯇꯤꯌꯥꯟ ꯅꯠꯇꯦ, ꯄꯥꯁꯇꯔ ꯑꯃ ꯅꯠꯇ꯭ꯔꯒ ꯄꯥꯁꯇꯔꯒꯤ ꯃꯆꯥ ꯑꯃꯒꯤ ꯋꯥꯉꯥꯡ ꯑꯗꯨ ꯑꯣꯏꯒꯗꯧꯕ ꯅꯠꯇꯦ ꯍꯥꯏꯔꯤꯕ ꯑꯔꯥꯝꯕꯥꯏ ꯇꯦꯡꯒꯣꯜꯒꯤ ꯑꯣꯖꯥ ꯃꯀꯣꯛ ꯃꯍꯥꯛꯀꯤꯗꯃꯛꯇ ꯑꯩꯈꯣꯏ ꯏꯁꯣꯔꯗ ꯍꯥꯏꯖꯩ ꯍꯥꯏꯗꯨꯅ ꯑꯩꯅ ꯄ꯭ꯔꯦꯌꯔ ꯇꯧꯖꯈꯤꯕꯅꯤ꯫ ꯃꯇꯨ ꯅꯥꯝ ꯑꯃ ꯁꯣꯛꯄ ꯌꯥꯔꯣꯏ ꯏꯁꯣꯔꯗ ꯍꯥꯏꯗꯨꯅ꯫ ꯑꯗꯨꯒꯤ ꯚꯤꯗꯤꯑꯣꯗꯨꯁꯨ ꯂꯩꯕꯅꯤ, ꯑꯃꯨꯛꯇꯪ ꯌꯦꯡꯕꯤꯌꯨ ꯃꯌꯥꯝ꯫ ꯑꯩ ꯖꯤꯁꯨ ꯊꯥꯖꯩ ꯍꯥꯏꯗꯨꯅ ꯐꯠꯇꯕꯒꯨꯝꯅ ꯈꯟꯕꯤꯒꯅꯨ꯫ ꯀꯅꯥꯁꯨ, ꯀꯅꯥꯒꯨꯝꯕ ꯑꯃꯠꯇꯅ ꯄꯩꯁꯥ ꯄꯤꯊꯔꯛꯄꯁꯨ ꯂꯩꯇꯦ, ꯀꯅꯥꯒꯨꯝꯕ ꯑꯃꯠꯇꯒ ꯃꯔꯤ ꯂꯩꯅꯕꯁꯨ ꯂꯩꯇꯦ꯫ ꯃꯁꯤ ꯑꯩ ꯈꯛꯇꯒꯤ, ꯑꯩꯒ ꯑꯩꯒꯤ ꯅꯨꯄꯤ ꯏꯆꯥꯁꯤꯡ ꯈꯛꯇꯒꯤ ꯑꯣꯏꯕ ꯄꯥꯔꯁꯣꯅꯦꯜ ꯑꯣꯏꯕ ꯑꯩꯈꯣꯏꯒꯤ ꯊꯃꯣꯏꯒꯤ ꯔꯤꯂꯦꯁꯟꯅꯤ, ꯑꯗꯨꯅꯤ꯫ ꯑꯗꯨꯒ ꯙꯔꯃ ꯄꯨꯝꯅꯃꯛꯄꯨ ꯏꯀꯥꯏ ꯈꯨꯝꯅꯩꯌꯦꯕ꯫ ꯏꯔꯝꯗꯝ ꯃꯅꯤꯄꯨꯔꯗ ꯑꯋꯥ ꯑꯅꯥ ꯇꯥꯔꯒ ꯏꯔꯝꯗꯝ ꯃꯅꯤꯄꯨꯔꯒꯤꯗꯃꯛꯇ ꯈꯟꯗꯕ ꯌꯥꯕ꯭ꯔꯕ? ꯑꯁꯤꯗ ꯑꯩꯈꯣꯏꯅ ꯔꯤꯌꯦꯛ ꯇꯧꯖꯔꯤꯕ, ꯑꯩꯈꯣꯏꯅ ꯌꯦꯡꯖꯔꯤꯕ ꯑꯃꯁꯨꯡ ꯑꯁꯦ ꯀꯔꯤꯅꯣꯅꯦ ꯏꯔꯝꯗꯝ ꯃꯅꯤꯄꯨꯔꯗ ꯇꯧꯔꯤꯁꯤꯕꯨ ꯍꯥꯏꯅ ꯅꯨꯡꯁꯤꯕ, ꯏꯪꯊꯕ ꯂꯝꯗꯝ ꯑꯣꯏꯍꯟꯅꯤꯡꯕ ꯂꯝꯗꯝꯗꯣ ꯑꯗꯨꯗ ꯊꯣꯛꯏꯕꯁꯦ ꯀꯔꯤꯅꯣ ꯍꯥꯏꯕꯗꯨ ꯈꯛꯅꯦꯕ ꯃꯌꯥꯝ꯫ ꯑꯩꯈꯣꯏꯅꯁꯨ ꯌꯦꯡꯖꯕ, ꯑꯗꯨꯒ ꯃꯌꯥꯝꯗꯁꯨ ꯑꯗꯨꯝ ꯌꯦꯡꯍꯟꯖꯔꯛꯄꯅꯤ ꯌꯨꯇꯨꯕ ꯆꯦꯅꯦꯜ ꯑꯃ ꯑꯣꯏꯕꯒꯤ ꯃꯔꯝꯅ꯫ ꯑꯗꯨꯒ ꯏꯔꯝꯗꯝ ꯃꯅꯤꯄꯨꯔꯒꯤꯗꯃꯛꯇ ꯏꯪꯊꯕ ꯂꯝꯗꯝ ꯑꯣꯏꯔꯁꯅꯨ ꯍꯥꯏꯗꯨꯅ ꯅꯨꯃꯤꯠ ꯈꯨꯗꯤꯡꯒꯤ ꯈꯨꯔꯨꯝꯖꯔꯤꯕꯅꯤ꯫ ꯑꯗꯨꯒ ꯃꯔꯨꯑꯣꯏꯅ ꯑꯩꯒꯤ ꯌꯨꯇꯨꯕ ꯆꯦꯅꯦꯜ ꯑꯁꯤꯗ ꯌꯦꯡꯕꯤꯌꯨ꯫ ꯀꯨꯀꯤ ꯍꯥꯏꯔꯤꯕ ꯖꯥꯠ ꯑꯁꯤꯒꯤ ꯃꯅꯨꯡꯗꯀꯣ, ꯈꯨꯠꯂꯥꯏ ꯄꯥꯏꯕ, ꯃꯤꯅꯨꯡꯁꯤ ꯈꯪꯗꯕ, ꯗ꯭ꯔꯒꯁ ꯊꯥꯕ, ꯀ꯭ꯔꯣꯁ ꯄꯥꯏꯔꯒ ꯃꯤꯒꯤ ꯂꯝꯗ ꯌꯨꯡꯁꯟꯕ, ꯆꯔꯆ ꯃꯅꯨꯡꯗ ꯅꯣꯡꯃꯩ ꯄꯥꯏꯕꯁꯤꯡꯗꯣ ꯕꯥꯏꯕꯜꯅ ꯍꯥꯏꯕ ꯅꯠꯇꯦ꯫ ꯅꯈꯣꯏ ꯃꯃꯥꯡꯗꯒꯤ ꯈ꯭ꯔꯤꯁꯇꯤꯌꯥꯟ ꯑꯣꯏꯔꯝꯕ ꯌꯥꯏ, ꯖꯤꯁꯨꯅ ꯌꯥꯕ ꯈ꯭ꯔꯤꯁꯇꯤꯌꯥꯟ ꯅꯠꯇꯦ꯫ ꯅꯈꯣꯏꯒꯤ ꯄꯟꯊꯨꯡꯗꯤ ꯇꯨꯝꯅ ꯃꯥꯡꯕꯅꯤ꯫ ꯅꯈꯣꯏ ꯌꯥꯎꯒꯤ ꯐꯤ ꯁꯦꯠꯂꯒ ꯃꯅꯨꯡꯗꯗꯤ ꯆꯔꯥꯝꯅꯔꯕ ꯀꯩꯁꯥꯜ ꯑꯣꯏꯔꯕ ꯃꯤꯁꯤꯡꯅꯤ ꯍꯥꯏꯗꯨꯅ ꯑꯩꯅ ꯂꯣꯏꯅ ꯐꯣꯡꯗꯣꯛꯄꯅꯤ꯫ ꯌꯦꯡꯕꯤꯌꯨ ꯃꯌꯥꯝ꯫ ꯑꯗꯨꯅ ꯀꯃꯦꯟ ꯇꯧꯕꯤꯕ ꯃꯇꯝꯗꯀꯣ, ꯑꯩꯈꯣꯏꯒꯤ ꯀꯔꯤꯁꯨ ꯅꯠꯇꯕ ꯑꯃꯒꯨꯝ ꯊꯤꯅ ꯍꯦꯛ ꯉꯥꯡꯕꯤꯕ, ꯑꯗꯨꯒ ꯑꯇꯣꯞꯄ ꯑꯃꯒꯨꯝꯅ ꯈꯟꯕꯤꯕ ꯇꯧꯕꯤꯒꯅꯨ꯫ ꯑꯩꯈꯣꯏ ꯏꯔꯝꯗꯝ ꯃꯅꯤꯄꯨꯔꯁꯦ ꯑꯩꯈꯣꯏ ꯃꯌꯥꯝꯅ ꯀꯟꯒꯗꯕꯅꯤ, ꯃꯌꯥꯝꯅ ꯀꯩꯅꯣ ꯇꯧꯒꯗꯧꯕꯅꯤ꯫ ꯀꯔꯤꯁꯨ ꯅꯠꯇ꯭ꯔꯕ ꯑꯩꯅ, ꯑꯩꯈꯣꯏꯅ ꯍꯣꯠꯅꯖꯕ, ꯑꯩꯈꯣꯏꯅ ꯐꯣꯡꯗꯣꯛꯆꯕꯗꯒꯤ ꯃꯇꯦꯡ ꯑꯣꯏꯔꯒꯁꯨ, ꯑꯩꯈꯣꯏꯅ ꯍꯦꯜꯞ ꯑꯣꯏꯔꯒꯁꯨ, ꯏꯁꯣꯔꯗ ꯍꯥꯏꯖꯕꯕꯨ ꯑꯣꯏꯔꯒꯁꯨ, ꯀꯨꯀꯤ ꯃꯤꯍꯥꯠꯄꯁꯤꯡ ꯑꯗꯨꯗ ꯅꯈꯣꯏꯅ ꯂꯥꯜꯂꯤ ꯍꯥꯏꯗꯨꯅ ꯍꯤꯟꯗꯤ ꯂꯣꯟꯗꯁꯨ ꯐꯣꯡꯗꯣꯛꯆꯕꯅꯤ ꯃꯌꯥꯝ ꯀꯣ꯫ ꯑꯗꯨꯅꯅꯤ ꯃꯌꯥꯝ, ꯏꯔꯝꯗꯝ ꯃꯅꯤꯄꯨꯔꯕꯨ ꯅꯨꯡꯁꯤꯖꯕꯒꯤ ꯃꯔꯝꯅꯅꯤ꯫ ꯑꯩ ꯇꯁꯦꯡꯅ ꯑꯩ ꯅꯨꯡꯁꯤꯖꯩ, ꯑꯩꯈꯣꯏ ꯅꯨꯡꯁꯤꯖꯩ ꯏꯃꯥ ꯂꯩꯕꯥꯛ꯫ ꯑꯩ ꯏꯔꯝꯗꯝ ꯃꯅꯤꯄꯨꯔꯁꯦ ꯃꯌꯥꯝ ꯑꯩ ꯂꯥꯛꯆꯗ꯭ꯔꯤ꯫ ꯑꯩꯅ ꯑꯍꯥꯟꯕꯗ ꯀꯣꯂꯦꯖꯀ ꯇꯝꯃꯤꯉꯩ, ꯑꯉꯥꯡ ꯑꯣꯏꯔꯤꯉꯩ ꯃꯇꯝꯗ ꯌꯥꯝ ꯆꯠꯅꯤꯡꯉꯝꯃꯤ꯫ ꯑꯗꯨꯒ ꯑꯩꯈꯣꯏꯒꯤ ꯂꯩꯈꯤꯗ꯭ꯔꯕꯤ ꯃꯣꯅꯣꯔꯃꯥ, ꯑꯩꯈꯣꯏꯒꯤ ꯃꯣꯅꯣꯔꯃꯥ ꯃꯤꯍꯥꯠ ꯍꯥꯏꯅ ꯑꯃꯈꯛ ꯊꯣꯛꯈꯤꯕꯗꯣ, ꯋꯥꯊꯣꯛꯇꯣ, ꯑꯗꯨꯒꯤ ꯃꯇꯥꯡꯗꯨꯗ ꯑꯩ ꯃꯅꯤꯄꯨꯔ ꯆꯠꯀꯦ ꯍꯥꯏꯅ ꯀꯟꯅ ꯈꯜꯂꯤꯉꯩ ꯃꯇꯝꯗꯅꯦꯕꯀꯣ꯫ ꯑꯗꯨ ꯌꯥꯝꯅ ꯏꯔꯥꯡ ꯀꯜꯂꯦ ꯍꯥꯏꯅ ꯇꯥꯕꯗꯒꯤ ꯑꯗꯨꯝ ꯆꯠꯈꯤꯗꯦ꯫ ꯑꯗꯣ ꯍꯧꯖꯤꯛ ꯐꯥꯎꯕ ꯑꯗꯨꯝ ꯆꯠꯄ ꯉꯝꯗ꯭ꯔꯤ꯫ ꯑꯗꯨꯕꯨ ꯌꯥꯝ ꯅꯨꯡꯁꯤꯖꯩ ꯏꯔꯝꯗꯝ ꯃꯅꯤꯄꯨꯔꯗ, ꯃꯅꯤꯄꯨꯔꯗꯒꯤ ꯚꯤꯗꯤꯑꯣ ꯑꯃ ꯊꯣꯛꯂꯛꯄ ꯃꯇꯝꯗ ꯌꯦꯡꯖꯔꯤꯕꯅꯤ꯫ ꯑꯩꯈꯣꯏ ꯑꯁꯥꯝꯗ ꯂꯩꯖꯔꯒꯁꯨ ꯑꯍꯥꯟꯕꯗ ꯑꯩꯈꯣꯏ ꯃꯩꯇꯩꯅꯤ, ꯃꯩꯇꯩ ꯏꯅꯥꯠꯄꯨ ꯌꯥꯝꯅ ꯑꯩꯈꯣꯏ ꯌꯣꯛꯈꯠꯄ, ꯑꯗꯨꯒ ꯃꯩꯇꯩꯒꯤ ꯂꯥꯏꯅꯤꯡꯁꯨ ꯌꯥꯝꯅ ꯐꯩ꯫ ꯐꯠꯇꯦ ꯍꯥꯏꯖꯕ ꯅꯠꯇꯦꯀꯣ, ꯑꯗꯨꯕꯨ ꯑꯩꯗꯤ ꯈ꯭ꯔꯤꯁꯇꯤꯌꯥꯟꯁꯦ ꯍꯥꯎꯒꯤ ꯂꯥꯏꯅꯤ ꯍꯥꯏꯅ ꯄꯥꯁꯇꯔ ꯐꯨꯔꯝꯕ ꯃꯤꯅꯤ꯫ ꯑꯍꯤꯡꯗ ꯆꯪꯗꯨꯅ ꯀꯝꯄꯥꯎꯟꯗ ꯌꯨ ꯉꯥꯎꯗꯨꯅ ꯑꯩꯈꯣꯏ ꯏꯆꯤꯜ ꯏꯅꯥꯎ ꯃꯉꯥ ꯇꯔꯨꯛꯅ ꯃꯥꯟꯅꯔꯒ ꯃꯊꯪꯒꯤ ꯅꯨꯃꯤꯠꯇ ꯈꯪꯍꯧꯗꯅ ꯑꯩ ꯆꯠꯄ ꯉꯝꯈꯤꯗꯕꯅꯤ꯫ ꯁꯟ ꯁꯥꯈꯤꯕꯅꯤ, ꯀꯣꯛꯁꯦ ꯂꯣꯏꯅ ꯉꯥꯎꯔꯒ ꯃꯤꯍꯨꯟ ꯆꯣꯡꯉꯒ ꯑꯩ ꯁꯤꯔꯅꯤ ꯍꯥꯏꯗꯨꯅ ꯌꯦꯡꯉꯨ ꯌꯦꯡꯉꯨ ꯄꯨꯝꯅꯃꯛ ꯂꯩꯗꯨꯅ ꯂꯩꯔꯨꯔꯕ, ꯑꯗꯨꯒ ꯑꯁꯣꯝꯗꯒꯤꯅ ꯀꯥꯕꯨꯡꯒꯟꯁ ꯍꯥꯏꯅ ꯂꯩ, ꯃꯌꯥꯝꯅ ꯊꯥꯖꯕꯤꯗ꯭ꯔꯒꯗꯤ ꯃꯅꯤꯄꯨꯔꯗ ꯂꯩꯕꯤꯔꯒꯁꯨ ꯈꯪꯕꯤꯕꯁꯤꯡꯅ ꯀꯥꯕꯨꯡꯒꯟꯁꯇ ꯆꯔꯆ ꯀꯝꯄꯥꯎꯟ ꯂꯩ, ꯑꯗꯨꯗ ꯑꯍꯤꯡꯗ ꯆꯪꯉꯒ ꯐꯨꯔꯨꯕꯅꯤ꯫ ꯄꯥꯁꯇꯔꯗꯣ ꯃꯈꯥꯗ ꯇꯥꯔ ꯐꯥꯎꯕꯗ ꯕꯨꯠ ꯈꯣꯡꯎꯞ ꯎꯞꯄꯒ ꯅꯦꯠꯄꯅꯤ ꯃꯌꯥꯝ, ꯃꯃꯥꯏꯗ ꯁꯨꯅ ꯄꯣꯝꯕꯅꯤ꯫ ꯑꯩꯈꯣꯏꯗ ꯀꯝꯄ꯭ꯔꯣꯃꯥꯏꯁ ꯂꯥꯛꯑꯣ ꯍꯥꯏꯅ ꯀꯧꯏ, ꯑꯩꯈꯣꯏꯅ ꯆꯠꯇꯦ꯫ ꯑꯗꯨꯕꯨ ꯃꯊꯪꯒꯤ ꯅꯨꯃꯤꯠꯇ ꯑꯩꯗꯤ ꯂꯩꯕ ꯉꯝꯗ꯭ꯔꯦ꯫ ꯇꯥꯆꯧ, ꯑꯩꯈꯣꯏꯒꯤ ꯏꯌꯥꯝꯕ MBBS ꯑꯃ ꯂꯩ, ꯅꯣꯡꯉꯥꯜꯂꯝꯗꯥꯏꯗ ꯍꯧꯒꯠꯂꯒ ꯑꯩ ꯇꯨꯝꯕ ꯌꯥꯗ꯭ꯔꯦ, ꯑꯩ ꯌꯦꯡꯕꯁꯨ ꯉꯝꯗ꯭ꯔꯦ, ꯆꯠꯄꯁꯨ ꯉꯝꯗ꯭ꯔꯦ, ꯑꯩ ꯃꯤꯍꯨꯟꯁꯤ ꯌꯥꯝ ꯆꯣꯡꯉꯦ, ꯑꯗꯨꯝ ꯆꯣꯡꯉꯒ ꯂꯩꯔꯦ, ꯑꯩ ꯁꯤꯔꯅꯤꯇ ꯈꯜꯂꯒ ꯂꯩꯔꯦ꯫ ꯏꯃꯥꯒꯤ ꯃꯈꯣꯡꯗꯁꯨ ꯄꯥꯏꯅ ꯀꯣꯜꯂꯒ ꯀꯞꯄꯦ꯫ ꯇꯥꯆꯧ, ꯑꯩꯉꯣꯟꯗ ꯑꯩ ꯀꯃꯥꯏꯅ ꯇꯧꯅꯤ ꯍꯥꯏꯕ ꯃꯇꯝꯗ ꯃꯍꯥꯛꯅ ꯇꯨꯝꯅꯕꯒꯤ ꯍꯤꯗꯥꯛ ꯄꯤꯔꯛꯈꯤ꯫ ꯇꯨꯝꯅꯕꯒꯤ ꯍꯤꯗꯥꯛ ꯆꯥꯔꯒ ꯇꯨꯝꯅꯤꯡꯕꯗꯤ ꯂꯥꯏꯅ ꯍꯦꯟꯅ ꯑꯩꯉꯣꯟꯗ ꯑꯋꯥꯕ ꯐꯥꯎꯈꯤ꯫ ꯑꯗꯨꯒ ꯄꯥꯁꯇꯔꯗꯨꯗ ꯑꯩꯈꯣꯏꯅ ꯀꯝꯄ꯭ꯔꯣꯃꯥꯏꯁꯀꯤ ꯆꯠꯄ ꯃꯇꯝꯗ ꯃꯥꯅ ꯃꯃꯤꯠꯇꯒꯤ ꯃꯄꯤ ꯇꯥꯔꯒ ꯑꯩꯒꯤꯗꯃꯛꯇ ꯍꯥꯏꯖꯕꯤꯈꯤꯕꯅꯤ꯫ ꯅꯨꯃꯤꯠ ꯑꯗꯨꯗ ꯑꯩꯅ ꯖꯤꯁꯨ ꯍꯥꯏꯔꯤꯕ ꯃꯄꯨꯁꯦ ꯀꯅꯥꯅꯣ? ꯍꯧꯖꯤꯛꯀꯤ ꯃꯇꯝꯗ ꯂꯥꯟꯗ꯭ꯔ ꯐꯥꯎꯕꯗ ꯍꯥꯠꯇꯣꯛꯄꯤꯔꯕ ꯃꯇꯝ, ꯄꯩꯁꯥ ꯈꯔꯒꯤꯗꯃꯛꯇ ꯃꯤ ꯍꯥꯠꯇꯣꯛꯄꯤꯔꯕ ꯃꯇꯝꯁꯤꯗ, ꯑꯍꯤꯡꯗ ꯃꯤ ꯃꯉꯥ ꯇꯔꯨꯛꯅ ꯐꯨꯕ ꯃꯇꯝꯗ, ꯃꯥꯅ ꯑꯩꯉꯣꯟꯗ ꯀꯦꯁ ꯇꯧꯔꯛꯄꯒꯤ ꯃꯍꯨꯠꯇ ꯑꯩꯒꯤꯗꯃꯛꯇ ꯃꯃꯤꯠꯇꯒꯤ ꯃꯄꯤ ꯇꯥꯔꯒ ꯍꯥꯏꯖꯔꯤꯕ ꯃꯤꯁꯛ ꯑꯁꯤ ꯀꯅꯥꯅꯣ? ꯃꯥꯅ ꯈꯨꯔꯝꯃꯤꯕ ꯖꯤꯁꯨꯁꯤ ꯀꯅꯥꯅꯣ ꯍꯥꯏꯅ ꯊꯤꯕ ꯍꯧꯈꯤꯕꯅꯤ꯫ ꯑꯃꯁꯨꯡ ꯕꯥꯏꯕꯜ ꯄꯥꯕ ꯍꯧꯈꯤꯕꯅꯤ ꯃꯌꯥꯝ꯫ ꯑꯗꯨꯗ ꯕꯥꯏꯕꯜ ꯄꯥꯕ ꯃꯇꯝꯗꯗꯤ ꯀꯨꯀꯤꯒꯤ ꯃꯤꯍꯥꯠꯄꯁꯤꯡꯅ ꯇꯧꯔꯤꯕꯗꯣ ꯕꯥꯏꯕꯜꯗ ꯑꯃꯠꯇ ꯏꯗꯦ꯫ ꯃꯗꯨ ꯌꯥꯎꯒꯤ ꯐꯤ ꯁꯦꯠꯂꯒ ꯃꯅꯨꯡꯗ ꯆꯔꯥꯝꯅꯔꯕ ꯀꯩꯁꯥꯜ ꯑꯣꯏꯕ ꯀꯧꯏ꯫ ꯃꯈꯣꯏꯁꯤꯡꯗꯨꯒꯤ ꯃꯔꯛꯇ ꯀꯔꯤ ꯍꯥꯏ? ꯃꯉꯁꯝꯗ ꯑꯆꯧꯕ ꯆꯀ꯭ꯔꯤ ꯅꯨꯡ ꯑꯃ ꯌꯥꯜꯂꯒ ꯁꯃꯨꯗ꯭ꯔꯗꯒꯤ ꯂꯩꯔꯣꯟꯂꯣꯝꯗ ꯂꯨꯞꯍꯟꯕꯅ ꯍꯦꯟꯅ ꯐꯩ ꯍꯥꯏꯗꯨꯅ ꯍꯥꯏ ꯃꯌꯥꯝ꯫ ꯃꯈꯣꯏꯅ ꯇꯧꯔꯤꯕ ꯊꯕꯛ ꯑꯗꯣ ꯈ꯭ꯔꯤꯁꯇꯤꯌꯥꯟꯒꯤ ꯊꯕꯛ ꯅꯠꯇꯦ, ꯑꯗꯨ ꯈ꯭ꯔꯤꯁꯇꯤꯌꯥꯟ ꯇꯣꯛꯈ꯭ꯔꯣ, ꯃꯤꯑꯣꯏꯕꯒꯤꯁꯨ ꯊꯕꯛ ꯅꯠꯇꯦ꯫ ꯁꯥꯍꯤꯡ ꯆꯥꯕ ꯁꯥꯗꯒꯤꯁꯨ ꯍꯦꯟꯅ ꯐꯠꯇꯦ꯫ ꯃꯈꯣꯏꯅ ꯂꯩꯔꯨꯕ ꯃꯐꯝ ꯄꯨꯝꯅꯃꯛꯇ ꯃꯩꯇꯩ ꯈꯛꯇ ꯅꯠꯇꯗꯨꯅ ꯖꯥꯇꯤ ꯄꯨꯝꯅꯃꯛꯀꯤ ꯃꯤꯑꯣꯏꯁꯤꯡꯒ ꯂꯩꯃꯤꯟꯅꯕ ꯌꯥꯗꯕ, ꯑꯗꯨꯒ ꯃꯤꯒꯤ ꯂꯝ ꯄꯥꯝꯕ, ꯃꯤꯒꯤ ꯂꯝꯗ ꯑꯩꯒꯤ ꯂꯝꯅꯦꯅ ꯍꯥꯏꯖꯤꯟꯕ, ꯃꯆꯤꯟ ꯊꯤꯕ ꯌꯥꯝꯅ ꯍꯩꯕ, ꯑꯗꯨꯒ ꯁꯤꯡꯕꯗ ꯐꯠꯇꯕꯗ ꯁꯤꯡꯕ ꯖꯥꯇꯤꯅꯤ ꯍꯥꯏꯕꯁꯦ ꯄꯨꯝꯅꯃꯛꯇ ꯍꯥꯏꯖꯔꯣꯏꯀꯣ ꯃꯌꯥꯝ, ꯑꯩ ꯍꯥꯏꯖꯕꯒꯤ ꯏꯊꯤꯛꯁꯨ ꯂꯩꯖꯗꯦ꯫ ꯑꯗꯨꯕꯨ ꯑꯩꯅ ꯎꯖꯕ ꯃꯇꯝꯗ ꯈ꯭ꯔꯤꯁꯇꯤꯌꯥꯟ ꯍꯥꯏꯕꯁꯦ ꯈ꯭ꯔꯤꯁꯇꯒꯤ ꯇꯨꯡ ꯏꯟꯕ, ꯈ꯭ꯔꯤꯁꯇꯗꯨꯗꯤ ꯁꯦꯀ꯭ꯔꯤꯐꯥꯏꯁ ꯇꯧꯕꯅꯤ ꯀꯜꯕꯥꯔꯤꯒꯤ ꯀ꯭ꯔꯣꯁꯇ꯫ ꯑꯗꯨꯒ ꯃꯇꯥꯡ ꯑꯁꯤꯗ ꯀꯅꯥꯒꯨꯝꯕ ꯑꯃꯅ ꯀꯃꯦꯟꯗ ꯍꯥꯏꯕꯤꯔꯛꯏ, ꯖꯤꯁꯨꯅ ꯀ꯭ꯔꯣꯁꯇ ꯃꯐꯤ ꯃꯔꯣꯟ ꯌꯥꯎꯗꯅ ꯁꯤꯕ ꯀꯥꯏꯅ ꯌꯥꯝ ꯊꯤꯅꯁꯨ ꯍꯥꯏꯕꯤꯔꯛꯏꯀꯣ ꯃꯌꯥꯝ꯫ ꯖꯤꯁꯨ ꯈ꯭ꯔꯤꯁꯇꯅ ꯃꯍꯥꯛꯅ ꯀꯜꯕꯥꯔꯤꯒꯤ ꯀ꯭ꯔꯣꯁꯇ ꯁꯤꯕꯗꯣ, ꯑꯗꯨ ꯀꯔꯤꯒꯤꯅꯣ ꯍꯥꯏꯕꯁꯦ ꯑꯩꯈꯣꯏꯅ ꯃꯤꯅ ꯍꯥꯏꯔꯛꯄ ꯇꯥꯕꯗꯒꯤꯗꯤ ꯈꯪꯉꯣꯏ, ꯑꯗꯨꯕꯨ ꯕꯥꯏꯕꯜ ꯄꯥꯔꯒꯗꯤ ꯈꯪꯒꯅꯤ꯫ ꯏꯁꯣꯔꯅ ꯁꯔꯒ ꯃꯥꯂꯦꯝ ꯇꯥꯏꯕꯪꯄꯥꯟ ꯁꯦꯝꯕꯤꯕ ꯃꯄꯨꯅ ꯇꯥꯏꯕꯪ ꯄꯥꯟꯕꯕꯨ ꯑꯁꯨꯛꯀꯤ ꯃꯇꯤꯛ ꯅꯨꯡꯁꯤꯕꯤꯔꯦ, ꯍꯥꯏꯕꯗꯤ ꯃꯍꯥꯛꯀꯤ ꯑꯃꯠꯇ ꯉꯥꯏꯔꯕ ꯃꯆꯥꯅꯨꯄꯥ ꯑꯗꯨ ꯄꯤꯅꯕꯤꯔꯦ꯫ ꯃꯗꯨ ꯃꯍꯥꯛꯄꯨ ꯊꯥꯖꯕ ꯃꯤ ꯈꯨꯗꯤꯡꯅ ꯃꯥꯡꯗꯗꯨꯅ ꯂꯣꯝꯕ ꯅꯥꯏꯗꯕ ꯍꯤꯡꯕ ꯄꯨꯟꯁꯤ ꯐꯪꯅꯕꯅꯤ, ꯍꯥꯏꯕꯗꯤ ꯍꯦꯚꯦꯟ ꯑꯗꯨ ꯐꯪꯅꯕꯅꯤ꯫ ꯊꯋꯥꯏꯒꯤ ꯄꯟꯊꯨꯡ꯫ ꯑꯩꯅ ꯑꯉꯥꯡ ꯑꯣꯏꯔꯤꯉꯩꯗ ꯏꯁꯩ ꯑꯃꯈꯛ ꯇꯥꯖꯈꯤ, "ꯅꯨꯡꯁꯤꯔꯕ ꯑꯩꯒꯤ ꯊꯋꯥꯏ ꯃꯉꯥ, ꯀꯩꯗꯧꯉꯩ ꯀꯥꯏꯅꯅꯤ ꯅꯪꯒ?" ꯌꯥꯝ ꯐꯖꯩ꯫ ꯋꯥꯔꯦ ꯋꯥꯃꯤꯟꯅ, ꯅꯣꯛꯑꯦ ꯅꯣꯛꯃꯤꯟꯅ, ꯀꯞꯄꯦ ꯀꯞꯃꯤꯟꯅ꯫ ꯍꯥꯏꯔꯤꯕ ꯊꯋꯥꯏ ꯑꯁꯦ, ꯑꯁꯤꯒꯤ ꯄꯟꯊꯨꯡ ꯑꯃ ꯂꯩꯔꯦꯕ꯫ ꯍꯥꯏꯔꯤꯕ ꯊꯋꯥꯏ ꯑꯗꯨ ꯂꯣꯝꯕ ꯅꯥꯏꯗꯕ ꯍꯤꯡꯕ ꯐꯪꯅꯕꯒꯤꯗꯃꯛꯇ ꯏꯁꯣꯔꯅ ꯃꯆꯥꯅꯨꯄꯥ ꯊꯥꯕꯤꯔꯛꯄꯅꯤ꯫ ꯃꯆꯥꯅꯨꯄꯥ ꯍꯥꯏꯕꯗꯤ ꯃꯤꯑꯣꯏꯕ ꯑꯗꯨꯃꯥꯏꯅ ꯂꯨꯍꯣꯡꯉꯒ ꯂꯩꯃꯤꯟꯅꯔꯒ ꯄꯣꯛꯄ ꯃꯆꯥꯅꯨꯄꯥ ꯅꯠꯇꯦ꯫ ꯖꯣꯍꯥꯟꯗ ꯍꯥꯏ, "ꯑꯍꯧꯕꯗ ꯋꯥꯍꯩ ꯑꯗꯨ ꯂꯩꯔꯝꯃꯤ, ꯋꯥꯍꯩ ꯑꯗꯨ ꯏꯁꯣꯔꯒ ꯂꯩꯃꯤꯟꯅꯔꯝꯃꯤ, ꯑꯃꯁꯨꯡ ꯋꯥꯍꯩ ꯑꯗꯨ ꯇꯥꯏꯕꯪ ꯄꯥꯟꯕꯗ ꯁꯥꯏꯑꯣꯜꯂꯛꯂꯦ"꯫ ꯍꯥꯏꯔꯤꯕ ꯋꯥꯍꯩ ꯑꯗꯨꯒꯤ ꯃꯄꯥꯜꯅ ꯄꯣꯠ ꯄꯨꯝꯅꯃꯛ ꯑꯣꯏꯔꯛꯈꯤ꯫ ꯑꯃꯁꯨꯡ ꯑꯣꯏꯔꯛꯈ꯭ꯔꯕ ꯑꯗꯨ ꯏꯕꯨꯡꯉꯣ ꯃꯍꯥꯛ ꯌꯥꯎꯗꯅ ꯀꯔꯤ ꯑꯃꯠꯇ ꯑꯣꯏꯔꯛꯇꯦ꯫ ꯃꯉꯣꯟꯗ ꯍꯤꯡꯕ ꯂꯩꯔꯝꯃꯤ, ꯑꯃꯁꯨꯡ ꯍꯤꯡꯕ ꯑꯗꯨ ꯃꯤꯁꯤꯡꯒꯤ ꯃꯉꯥꯜ ꯑꯣꯏꯔꯝꯃꯤ꯫ ꯖꯤꯁꯨꯅ ꯃꯤ ꯍꯥꯠꯂꯨ ꯍꯥꯏꯗꯦ, ꯃꯤꯒꯤ ꯂꯝ ꯇꯥꯜꯂꯨ ꯍꯥꯏꯗꯦ, ꯄꯣꯄꯤ ꯊꯥꯎ ꯍꯥꯏꯗꯦ, ꯖꯤꯁꯨꯅ ꯅꯨꯄꯤ ꯑꯉꯥꯡ ꯍꯥꯠꯂꯨ ꯍꯥꯏꯗꯦ꯫ ꯖꯤꯁꯨ ꯈ꯭ꯔꯤꯁꯇꯅ ꯍꯥꯏꯗꯕ ꯊꯕꯛ, ꯀꯨꯀꯤꯒꯤ ꯃꯅꯨꯡ ꯃꯤ ꯍꯥꯏꯕ, ꯀꯨꯀꯤꯒꯤ ꯇꯦꯔꯣꯔꯤꯁꯁꯤꯡ, ꯅꯥꯔꯀꯣ ꯇꯦꯔꯣꯔꯤꯁꯁꯤꯡꯅ ꯇꯧꯔꯤꯕꯁꯦ, ꯅꯈꯣꯏꯅ ꯇꯧꯔꯤꯕꯗꯨ ꯈ꯭ꯔꯤꯁꯇꯒꯤ ꯅꯨꯡꯁꯤꯕ ꯅꯠꯇꯦ, ꯅꯈꯣꯏ ꯈ꯭ꯔꯤꯁꯇꯒꯤ ꯅꯠꯇꯦ, ꯅꯈꯣꯏ ꯃꯤꯡ ꯈꯛꯇꯅꯤ, ꯅꯈꯣꯏ ꯌꯥꯎꯒꯤ ꯐꯤ ꯁꯦꯠꯂꯒ ꯃꯅꯨꯡꯗ ꯆꯔꯥꯝꯅꯔꯕ ꯀꯩꯁꯥ ꯂꯣꯏꯔꯕꯅꯤ ꯍꯥꯏꯗꯨꯅ ꯐꯣꯡꯗꯣꯛꯆꯔꯤꯕꯅꯤ, ꯑꯃꯁꯨꯡ ꯏꯔꯝꯗꯝ ꯃꯅꯤꯄꯨꯔꯒꯤꯗꯃꯛꯇ ꯌꯥꯏꯐꯅꯕꯒꯤꯗꯃꯛꯇ ꯏꯁꯣꯔꯗ ꯍꯥꯏꯖꯔꯤꯕꯅꯤ꯫ ꯃꯌꯥꯝ ꯀꯣ, ꯃꯔꯝ ꯑꯗꯨꯅ ꯏꯔꯝꯗꯝ ꯃꯅꯤꯄꯨꯔꯗ ꯑꯦꯅꯤ ꯊꯕꯛ ꯑꯃ ꯊꯣꯛꯂꯛꯄ ꯃꯇꯝꯗ ꯑꯗꯨꯝ ꯌꯦꯡꯖꯩ ꯀꯣ, ꯍꯥꯏꯗꯤ ꯏꯪꯊꯕ ꯂꯝꯗꯝ ꯑꯣꯏꯔꯁꯅꯨ ꯍꯥꯏꯅ ꯍꯥꯏꯖꯕꯒꯤ ꯃꯔꯝꯅ ꯍꯩꯇ ꯍꯩꯇꯅ ꯐꯣꯡꯗꯣꯛꯆꯕꯅꯤ ꯃꯌꯥꯝ ꯀꯣ꯫ ꯐꯝ ꯄꯥꯏꯗꯨꯅ ꯄꯩꯁꯥꯒ ꯐꯪꯖꯕ ꯅꯠꯇꯦ, ꯍꯪꯒꯠꯅ ꯄꯤꯔꯤꯕꯅꯤ ꯃꯌꯥꯝ, ꯍꯪꯒꯠꯅ ꯑꯋꯥ ꯑꯅꯥꯗ ꯃꯇꯦꯡ ꯄꯥꯡꯉꯤꯕꯅꯤ꯫ ꯃꯌꯥꯝꯅꯗꯤ ꯈꯜꯂꯝꯒꯅꯤ, ꯃꯌꯥꯝꯅ ꯍꯪꯕꯤꯔꯛꯄꯁꯨ ꯌꯥꯎꯏ, "ꯄꯩꯁꯥ ꯀꯌꯥꯒꯤ ꯈ꯭ꯔꯤꯁꯇꯤꯌꯥꯟ ꯑꯣꯏꯔꯤꯅꯣ?" ꯃꯌꯥꯝ, ꯄꯩꯁꯥ ꯀꯌꯥꯒꯤ ꯈ꯭ꯔꯤꯁꯇꯤꯌꯥꯟ ꯑꯣꯏꯕ ꯅꯠꯇꯦ, ꯑꯩ ꯁꯤꯔꯝꯒꯗꯧꯔꯦ, ꯑꯗꯨꯕꯨ ꯖꯤꯁꯨ ꯈ꯭ꯔꯤꯁꯇꯅ ꯀꯟꯕꯤꯔꯛꯈꯤ꯫ ꯑꯗꯨꯒ ꯀꯟꯕꯤꯔꯕ ꯃꯇꯨꯡꯗ ꯄꯩꯁꯥ ꯐꯪꯕꯗꯤ ꯅꯠꯇꯦ, ꯍꯪꯒꯠꯅ ꯑꯩꯅ ꯄꯤꯔꯤ, ꯍꯪꯒꯠꯅ ꯄꯤꯔꯤ ꯃꯌꯥꯝ꯫ ꯑꯝꯇꯪ ꯌꯦꯡꯕꯤꯌꯨ, ꯌꯨꯇ꯭ꯌꯨꯕ ꯆꯦꯅꯦꯜꯗ ꯆꯪꯉꯒ ꯌꯨꯝ ꯂꯩꯇꯕ ꯁꯥꯕꯤꯔꯤ, ꯑꯅꯥꯕ ꯂꯥꯌꯦꯡꯕ ꯉꯝꯗꯦ ꯍꯥꯏꯗꯨꯅ ꯃꯦꯗꯤꯀꯦꯜꯗ ꯂꯩꯕꯗ ꯄꯩꯁꯥ ꯃꯇꯦꯡ ꯄꯥꯡꯉꯤ꯫ ꯑꯩꯈꯣꯏꯒꯤ ꯈꯨꯟꯁꯤꯗ ꯂꯩꯔꯤꯕ ꯌꯨꯝ, ꯈ꯭ꯔꯤꯁꯇꯤꯌꯥꯟꯗ ꯅꯠꯇꯦ ꯑꯩꯅ ꯃꯇꯦꯡ ꯄꯥꯡꯉꯤꯕꯁꯦ, ꯈ꯭ꯔꯤꯁꯇꯤꯌꯥꯟ ꯑꯣꯏꯒꯦꯔꯥ ꯑꯣꯏꯔꯣꯏꯒꯦꯔꯥ, ꯖꯤꯁꯨ ꯈ꯭ꯔꯤꯁꯇ ꯙꯔꯃ ꯁꯟꯗꯣꯛꯄ ꯂꯥꯛꯄ ꯅꯠꯇꯦ, ꯄꯥꯞ ꯀꯣꯛꯄꯤꯕ ꯂꯥꯛꯄꯅꯤ꯫ ꯑꯩꯈꯣꯏꯅ ꯂꯩꯔꯤꯕ ꯈꯨꯟꯁꯤꯗ ꯍꯪꯕꯤꯌꯨ, ꯗꯌꯥꯅꯟ ꯂꯥꯏꯁ꯭ꯔꯝꯅ ꯀꯔꯤ ꯀꯔꯤ ꯃꯇꯦꯡ ꯇꯧꯏ ꯍꯥꯏꯅ꯫ ꯏꯪꯊꯝꯊꯥ ꯃꯇꯝꯗ 1500ꯃꯨꯛ ꯇꯥꯕ ꯕ꯭ꯂꯥꯡꯀꯦꯠꯇꯣ ꯌꯨꯝ ꯄꯨꯝꯅꯃꯛꯇ ꯑꯩ ꯂꯥꯏꯔꯕ ꯌꯨꯝꯁꯤꯡꯗ ꯌꯦꯟꯕꯅꯤ꯫ ꯑꯩꯈꯣꯏꯒꯤ ꯂꯩꯔꯛ, ꯂꯥꯏꯁ꯭ꯔꯝ ꯂꯩꯔꯛ ꯑꯁꯤꯗꯁꯨ ꯑꯩꯈꯣꯏꯒꯤ ꯏꯃꯥ ꯄꯥꯕꯨꯡ ꯏꯆꯤꯜ ꯏꯅꯥꯎꯁꯤꯡꯒꯤ ꯌꯨꯝꯗ ꯂꯣꯏ ꯕ꯭ꯂꯥꯡꯀꯦꯠ ꯌꯦꯜꯂꯤꯅꯤ꯫ ꯄꯩꯁꯥ ꯂꯩ ꯍꯥꯏ ꯌꯦꯟꯕ ꯅꯠꯇꯦ, ꯊꯃꯣꯏꯗꯒꯤ ꯅꯨꯡꯁꯤꯕꯗꯣ꯫ ꯃꯔꯝꯗꯤ ꯄ꯭ꯔꯚꯨ ꯖꯤꯁꯨꯅ ꯍꯥꯏꯌꯦꯕ, "ꯌꯨꯝꯂꯣꯟꯅꯕꯁꯤꯡꯕꯨ ꯅꯁꯥꯃꯛ ꯀꯨꯝꯅ ꯅꯨꯡꯁꯤꯌꯨ"꯫ ꯕꯥꯏꯕꯜꯁꯦ ꯃꯌꯥꯝ ꯃꯤꯁꯤꯡꯅ ꯍꯥꯏꯅꯩ, "ꯑꯩꯈꯣꯏꯗꯤ ꯈ꯭ꯔꯤꯁꯇꯤꯌꯥꯟꯅꯤ, ꯈ꯭ꯔꯤꯁꯇꯤꯌꯥꯟꯒꯤ ꯃꯔꯝꯗ ꯌꯥꯝ ꯈꯪꯉꯦ, ꯈ꯭ꯔꯤꯁꯇꯤꯌꯥꯟꯒꯤ ꯃꯔꯝꯗ ꯌꯥꯝ ꯈꯪꯉꯦ" ꯍꯥꯏꯅ꯫ ꯍꯣꯏ, ꯈꯪꯕꯤꯔꯝꯒꯅꯤ꯫ ꯑꯣꯜ ꯇꯦꯁꯇꯥꯃꯦꯟ ꯃꯇꯝꯗ ꯇꯦꯟ ꯀꯃꯥꯟꯃꯦꯟ ꯍꯥꯏꯅ ꯂꯩ꯫ ꯇꯦꯟ ꯀꯃꯥꯟꯃꯦꯟ ꯏꯁꯣꯔꯅ ꯄꯤꯕ ꯌꯥꯊꯪꯅꯤ ꯃꯣꯖꯦꯁꯇ꯫ ꯍꯥꯏꯔꯤꯕ ꯌꯥꯊꯪ ꯑꯁꯦ ꯄꯥꯏꯔꯒ ꯂꯥꯛꯄ ꯃꯇꯝꯗ ꯃꯣꯖꯦꯁꯀꯤ ꯃꯥꯏꯊꯣꯡ ꯑꯗꯣ ꯌꯦꯡꯕ ꯉꯝꯈꯤꯗꯦ, ꯅꯨꯃꯤꯠꯇꯒꯤ ꯍꯦꯟꯅ ꯂꯪꯉꯤ꯫ ꯑꯗꯨꯕꯨ ꯖꯤꯁꯨ ꯈ꯭ꯔꯤꯁꯇ ꯂꯥꯛꯄꯤꯔꯕ ꯃꯇꯨꯡꯗ, ꯇꯥꯏꯕꯪꯄꯥꯟꯗ ꯄꯣꯛꯄꯤꯔꯕ ꯃꯇꯨꯡꯗ, ꯖꯤꯁꯨ ꯈ꯭ꯔꯤꯁꯇꯅ ꯌꯥꯊꯪ ꯑꯅꯤꯈꯛ ꯄꯤꯌꯦꯕ꯫ ꯃꯌꯥꯝ, ꯍꯥꯏꯔꯤꯕ ꯌꯥꯊꯪ ꯑꯅꯤ ꯑꯗꯣ ꯑꯍꯥꯟꯕꯗ ꯅꯈꯣꯏꯒꯤ ꯊꯃꯣꯏ ꯑꯄꯨꯝꯕ, ꯊꯋꯥꯏ ꯑꯄꯨꯝꯕ ꯑꯃꯁꯨꯡ ꯄꯨꯛꯅꯤꯡ ꯑꯄꯨꯝꯕꯅ ꯌꯦꯍꯣꯕꯥ ꯏꯁꯣꯔꯕꯨ ꯅꯨꯡꯁꯤꯒꯗꯕꯅꯤ꯫ ꯃꯁꯤ ꯑꯍꯥꯟꯕ ꯑꯃꯁꯨꯡ ꯈ꯭ꯋꯥꯏꯗꯒꯤ ꯆꯥꯎꯕ ꯌꯥꯊꯪꯅꯤ꯫ ꯑꯗꯨꯒ ꯑꯅꯤꯁꯨꯕ ꯑꯗꯨꯗꯤ ꯑꯁꯤꯒꯨꯝꯕꯅꯤ, ꯅꯍꯥꯛꯅ ꯅꯍꯥꯛꯀꯤ ꯌꯨꯝꯂꯣꯟꯅꯕꯕꯨ ꯅꯁꯥꯃꯛ ꯀꯨꯝꯅ ꯅꯨꯡꯁꯤꯌꯨ꯫ ꯋꯥꯌꯦꯟ ꯌꯥꯊꯪꯗ ꯌꯥꯎꯔꯤꯕ ꯑꯃꯁꯨꯡ ꯋꯥ ꯇꯥꯛꯊꯣꯛꯄ ꯃꯤꯁꯤꯡꯒꯤ ꯋꯥꯍꯩ ꯑꯗꯣ ꯌꯥꯊꯪ ꯑꯅꯤ ꯑꯁꯤꯗ ꯁꯨꯞꯂꯕꯅꯤ ꯍꯥꯏ꯫ ꯇꯦꯟ ꯀꯃꯥꯟꯃꯦꯟ ꯉꯥꯛꯄ ꯉꯝꯂꯔꯣꯏꯗꯧꯕ, ꯃꯆꯤꯟ ꯊꯤꯔꯣꯏꯗꯧꯕꯅꯤ, ꯃꯤ ꯍꯥꯠꯂꯣꯏꯗꯧꯕꯅꯤ, ꯅꯝꯖꯥ ꯅꯝꯊꯦꯛ ꯑꯣꯏꯗꯕꯅꯤ, ꯀꯔꯥꯝ ꯑꯣꯏꯗꯧꯕꯅꯤ ꯍꯥꯏꯔꯤꯕ ꯉꯥꯛꯄ ꯉꯝꯂꯔꯣꯏꯗꯧꯕ ꯑꯩꯈꯣꯏꯅ ꯑꯗꯨꯝ ꯇꯧꯔꯒ ꯂꯩꯔꯕꯁꯤꯡꯁꯦ ꯖꯤꯁꯨ ꯈ꯭ꯔꯤꯁꯇꯅ ꯅꯨꯡꯁꯤꯕꯗ ꯑꯣꯟꯊꯣꯛꯄꯤꯔꯛꯑꯦꯕ ꯃꯌꯥꯝ꯫ ꯑꯗꯣ ꯅꯨꯡꯁꯤꯕ ꯈ꯭ꯔꯤꯁꯇꯤꯌꯥꯟ ꯍꯥꯏꯇꯥꯔꯒꯗꯤ ꯅꯨꯡꯁꯤꯕ ꯎꯠꯂꯛꯀꯗꯕꯅꯤ꯫ ꯑꯗꯨꯕꯨ ꯅꯥꯒꯥꯒꯤ ꯏꯆꯤꯜ ꯏꯅꯥꯎꯁꯤꯡ, ꯏꯆꯦ ꯏꯆꯜꯁꯤꯡꯕꯨ ꯑꯩ ꯊꯥꯒꯠꯆꯩ, ꯃꯔꯝꯗꯤ ꯃꯈꯣꯏꯒꯤ ꯚꯤꯗꯤꯑꯣ ꯑꯩ ꯌꯦꯡꯖꯩ꯫ ꯃꯈꯣꯏꯒꯤ ꯚꯤꯗꯤꯑꯣꯗ ꯈ꯭ꯔꯤꯁꯇꯤꯌꯥꯟꯒꯤ ꯋꯥꯉꯥꯡ ꯌꯥꯎꯋꯦꯕ꯫ ꯈ꯭ꯔꯤꯁꯇꯤꯌꯥꯟꯒꯤ ꯋꯥꯉꯥꯡꯁꯦ ꯃꯈꯣꯏꯅ ꯉꯥꯡꯉꯛꯏꯕ, ꯀꯨꯀꯤ ꯅꯈꯣꯏꯅ ꯇꯧꯔꯤꯕꯗꯣ ꯈ꯭ꯔꯤꯁꯇꯤꯌꯥꯟꯒꯤ ꯊꯕꯛ ꯅꯠꯇꯦ ꯍꯥꯏꯅ ꯃꯈꯣꯏꯅꯁꯨ ꯍꯥꯏꯌꯦꯕ ꯃꯌꯥꯝ ꯀꯣ꯫ ꯀꯨꯀꯤ ꯄꯨꯝꯅꯃꯛꯇ ꯍꯥꯏꯖꯕ ꯅꯠꯆꯗꯦ꯫ ꯐꯠꯇꯕꯁꯤꯡꯗꯣ ꯀꯨꯀꯤꯁꯤꯡꯒꯤ ꯃꯔꯛꯇꯁꯨ ꯃꯈꯣꯏꯁꯨ ꯒ꯭ꯌꯥꯟ ꯇꯥꯕ ꯌꯥꯎꯔꯝꯒꯅꯤ꯫ ꯑꯩ ꯃꯈꯣꯏꯒ ꯋꯥꯔꯤ ꯁꯥꯟꯅꯖꯕ, ꯈꯪꯅꯖꯕꯁꯨ ꯂꯩꯖꯗꯦ꯫ ꯑꯩꯈꯣꯏꯅ ꯂꯩꯖꯔꯤꯕ ꯑꯦꯔꯤꯌꯥꯁꯤꯗ ꯀꯨꯀꯤꯁꯨ ꯇꯥꯗꯦ, ꯑꯗꯨꯒ ꯈꯪꯁꯨ ꯈꯪꯖꯅꯤꯡꯗꯦ ꯃꯌꯥꯝ ꯀꯣ꯫ ꯈꯪꯅꯕꯁꯨ ꯑꯩ ꯄꯥꯝꯖꯗ꯭ꯔꯦ꯫ ꯑꯗꯨꯕꯨ ꯑꯩꯈꯣꯏꯒꯤ ꯅꯥꯒꯥꯒꯤ ꯏꯆꯤꯜ ꯏꯅꯥꯎꯁꯤꯡꯕꯨ ꯅꯨꯡꯁꯤꯖꯩ꯫ ꯑꯗꯨꯒ ꯑꯆꯨꯝꯕꯗꯣ ꯇꯥꯛꯊꯣꯛꯃꯤꯟꯅꯁꯤ, ꯃꯩꯇꯩ ꯑꯃꯁꯨꯡ ꯅꯥꯒꯥ, ꯑꯗꯨꯒ ꯑꯩꯈꯣꯏꯒꯤ ꯃꯩꯇꯩ ꯄꯥꯡꯒꯜ ꯏꯆꯤꯜ ꯏꯅꯥꯎꯁꯤꯡ, ꯏꯆꯦ ꯏꯆꯜ ꯑꯣꯖꯥꯁꯤꯡ, ꯃꯩꯇꯩ, ꯅꯥꯒꯥ, ꯃꯩꯇꯩ ꯄꯥꯡꯒꯜ, ꯑꯩꯈꯣꯏ ꯌꯦꯜꯍꯧꯃꯤ ꯑꯣꯏꯔꯤꯕ ꯑꯩꯈꯣꯏ ꯑꯍꯨꯝꯁꯦ ꯑꯃꯠꯇ, ꯃꯆꯤꯟ ꯃꯅꯥꯎ ꯑꯍꯨꯝꯁꯦ ꯑꯃꯠꯇ ꯑꯣꯏꯃꯤꯟꯅꯁꯦꯕꯀꯣ꯫ ꯑꯃꯠꯇ ꯑꯣꯏꯔꯛꯄ ꯃꯇꯝꯗꯅꯦ, ꯑꯩꯈꯣꯏꯒꯤ ꯌꯨꯝꯗ ꯌꯨꯝ ꯂꯩꯇ꯭ꯔꯦꯅꯦ ꯍꯥꯏꯅ ꯂꯥꯛꯄ ꯃꯇꯝꯗ, "ꯅꯨꯡꯉꯥꯏꯇꯦ, ꯂꯥꯛꯑꯣ, ꯂꯥꯛꯑꯣ" ꯍꯥꯏꯅ ꯂꯩꯍꯟꯗꯨꯅ, ꯂꯩꯍꯜꯂꯒ, "ꯁꯤꯒꯤ ꯂꯩꯔꯤꯕ ꯀꯥꯁꯦ, ꯁꯤꯗꯒꯤ ꯅꯪꯒꯤ ꯀꯥꯗꯨꯁꯨ ꯑꯩꯈꯣꯏꯒꯤꯅꯤ" ꯍꯥꯏꯅ ꯃꯨꯜꯂꯛꯏꯗꯣ, ꯑꯗ ꯃꯆꯤꯟ ꯃꯅꯥꯎ ꯑꯍꯨꯝꯁꯦ ꯄꯨꯜꯂꯒꯅꯦ, ꯄꯨꯜꯂꯛꯄ ꯃꯇꯝꯗ ꯃꯥ ꯉꯝꯃꯣꯏꯕ ꯃꯥꯅ ꯃꯨꯟꯕꯗꯣ꯫ ꯑꯗꯨꯕꯨ ꯑꯩꯈꯣꯏ ꯃꯁꯦꯟꯒꯤ ꯃꯔꯛꯇ ꯈꯠꯅꯕ, ꯑꯩꯈꯣꯏ ꯃꯁꯦꯟꯒꯤ ꯃꯔꯛꯇ, ꯍꯣꯏ, ꯑꯩꯈꯣꯏꯒꯤ ꯀꯩꯅꯣꯒꯤ, ꯁꯥꯔꯨꯛ ꯈꯥꯟꯒꯤ ꯗꯥꯏꯂꯣꯛ ꯑꯃ ꯂꯩꯕꯗꯣ, "बड़े बड़े शहरों में छोटे छोटे बात होते रहते हैं" ꯍꯥꯏꯅ, ꯍꯥꯏꯗꯤ ꯍꯥꯏꯕ ꯑꯃ ꯂꯩꯕꯅꯦꯕ꯫ ꯍꯥꯏꯗꯤ ꯌꯥꯝꯅ ꯏꯔꯝꯗꯝ ꯃꯅꯤꯄꯨꯔꯁꯤ ꯌꯥꯝꯅ ꯅꯨꯡꯁꯤꯕ, ꯌꯥꯝꯅ, ꯑꯗꯨꯒ ꯀꯝꯃꯨꯅꯤꯇꯤ ꯃꯌꯥꯝꯅ ꯄꯨꯜꯂꯒ ꯂꯩꯕ ꯂꯝꯗꯝ ꯑꯣꯏꯕꯒꯤ ꯃꯔꯝꯅ ꯑꯁꯤꯒꯨꯝꯕ ꯃꯆꯥ ꯃꯆꯥ ꯊꯧꯗꯣꯛꯇꯤ ꯑꯗꯨꯝ ꯊꯣꯛꯏꯕꯅꯦꯕꯀꯣ꯫ ꯑꯗꯨ ꯑꯣꯏꯔꯒꯁꯨ ꯑꯗꯨꯗ ꯀꯅꯥꯒꯨꯝꯕ ꯑꯅꯤꯈꯛ ꯈꯟꯅꯔꯛꯄ ꯃꯇꯝꯗ ꯃꯌꯥꯝꯁꯨ ꯌꯥꯎꯁꯟꯕ ꯅꯠꯇꯕ, ꯑꯅꯤꯗꯣ ꯁꯣꯜꯕ ꯇꯧꯊꯣꯛꯄꯀꯣ꯫ ꯃꯔꯝꯗꯤ ꯃꯩꯇꯩ, ꯅꯥꯒꯥ ꯑꯃꯁꯨꯡ ꯃꯩꯇꯩ ꯄꯥꯡꯒꯜ ꯑꯍꯟꯁꯤꯡꯅ ꯑꯩꯉꯣꯟꯗ ꯍꯥꯏꯕꯤꯕꯒꯤ ꯃꯇꯨꯡ ꯏꯟꯅ ꯑꯩꯈꯣꯏꯁꯦ ꯌꯦꯜꯍꯧꯃꯤ ꯉꯥꯛꯇꯅꯦꯕꯀꯣ꯫ ꯑꯗꯨꯅ ꯑꯩꯈꯣꯏ ꯀꯩꯗꯧꯉꯩꯗ ꯈꯥꯏꯗꯣꯛꯄ ꯌꯥꯔꯣꯏ꯫ ꯙꯔꯃꯅ ꯑꯩꯈꯣꯏꯕꯨ ꯈꯥꯏꯗꯣꯛꯍꯟꯒꯨꯝꯁꯤ ꯃꯌꯥꯝ꯫ ꯙꯔꯃꯁꯦ ꯑꯐꯕ ꯇꯥꯛꯄꯤꯕꯅꯤꯅꯦ꯫ ꯙꯔꯃꯒꯤ ꯑꯐꯕꯗꯣ ꯑꯩꯈꯣꯏ ꯎꯠꯊꯣꯛꯃꯤꯟꯅꯁꯤ꯫ ꯃꯩꯇꯩꯒꯤ ꯁꯅꯥꯃꯍꯤ ꯂꯥꯏꯅꯤꯡ ꯌꯥꯝ ꯐꯩ, ꯑꯩ ꯔꯦꯁꯄꯦꯛ ꯇꯧꯖꯩ꯫ ꯑꯄꯣꯛꯄ ꯂꯥꯏꯅꯤꯡ, ꯁꯖꯥꯟ ꯂꯥꯏꯅꯤꯡ, ꯑꯗꯨꯒꯩꯗꯤ ꯃꯩꯇꯩꯒꯤ, ꯍꯤꯟꯗꯨꯒꯤ ꯂꯥꯏꯅꯤꯡ, ꯃꯨꯁꯂꯤꯝꯒꯤ ꯂꯥꯏꯅꯤꯡ, ꯈ꯭ꯔꯤꯁꯇꯤꯌꯥꯟꯒꯤ ꯂꯥꯏꯅꯤꯡ, ꯙꯔꯃ ꯄꯨꯝꯅꯃꯛꯅ ꯃꯤ ꯍꯥꯠꯂꯣ ꯍꯥꯏꯕ ꯑꯃꯠꯇ ꯏꯔꯝꯃꯣꯏ꯫ ꯃꯤꯒꯤ ꯂꯝ ꯃꯨꯜꯂꯣ ꯍꯥꯏꯕ ꯑꯃꯠꯇ ꯏꯔꯝꯃꯣꯏ꯫ ꯑꯗꯨꯕꯨ ꯙꯔꯃ ꯉꯥꯛ ꯉꯥꯛꯅ ꯐꯠꯇꯕ ꯇꯧꯕꯗꯤ ꯌꯥꯎꯔꯤꯕꯅꯦꯕ꯫ ꯑꯗꯣ ꯍꯥꯏꯔꯤꯕꯁꯤꯡ ꯑꯗꯣ ꯑꯗꯨꯒ ꯑꯩꯈꯣꯏꯅ ꯎꯠꯀꯗꯕꯅꯤ, ꯑꯗꯨꯒ ꯑꯩꯈꯣꯏꯅ ꯆꯞ ꯃꯥꯟꯅꯔꯒ ꯑꯩꯈꯣꯏꯅ ꯂꯥꯟꯊꯦꯡꯅꯒꯗꯕꯅꯤ, ꯑꯗꯨꯒ ꯑꯆꯨꯝꯕꯁꯦ ꯐꯠꯇꯕꯅ ꯉꯝꯗꯕꯅꯤ꯫ ꯊꯥꯒꯠꯆꯔꯤ ꯃꯌꯥꯝ꯫ ꯌꯥꯝꯅ ꯍꯥꯏꯖꯈ꯭ꯔ ꯃꯥꯜꯂꯦ꯫ ꯏꯔꯝꯗꯝ ꯃꯅꯤꯄꯨꯔꯕꯨ ꯅꯨꯡꯁꯤꯖꯩ꯫ ꯀꯃꯦꯟꯁꯤꯡ ꯑꯩ ꯄꯥꯖꯩ ꯃꯌꯥꯝ꯫ ꯑꯩꯈꯣꯏꯅ ꯇꯧꯖꯔꯤꯕꯁꯤꯗ ꯁꯞꯄꯣꯔꯠ ꯇꯧꯕꯤꯌꯨ ꯃꯌꯥꯝ꯫ ꯑꯩꯈꯣꯏꯒꯤꯁꯨ ꯉꯝꯖꯕ, ꯑꯩꯅ ꯍꯤꯟꯗꯤꯗ ꯑꯣꯏꯔꯒꯁꯨ ꯑꯩꯅ ꯑꯗꯨꯝ ꯐꯣꯡꯗꯣꯛꯆꯩ ꯀꯣ, ꯃꯩꯇꯩꯂꯣꯟꯗ ꯑꯣꯏꯔꯒꯁꯨ꯫ ꯑꯗꯨꯒ ꯑꯆꯨꯝꯕꯗꯣ, ꯑꯆꯨꯝꯕꯁꯦ, ꯑꯆꯨꯝꯕ ꯍꯥꯏꯔꯤꯕꯁꯦ ꯑꯩꯈꯣꯏꯅ ꯏꯁꯣꯔ, ꯏꯁꯣꯔ ꯍꯥꯏꯔꯤꯕꯁꯦ ꯀꯅꯥꯅꯁꯨ ꯎꯗꯦꯀꯣ ꯃꯌꯥꯝ꯫ ꯏꯁꯣꯔ ꯍꯥꯏꯕꯁꯦ ꯎꯗ꯭ꯔꯤ, ꯑꯗꯨꯕꯨ ꯑꯆꯨꯝꯕꯁꯦ ꯏꯁꯣꯔꯅꯤ꯫ ꯑꯆꯨꯝꯕꯁꯦ, ꯑꯔꯥꯟꯕ, ꯁꯥꯖꯟꯅꯕ, ꯅꯝꯊꯥꯛ ꯇꯧꯕ ꯑꯁꯤ ꯅꯠꯇꯦ꯫ ꯑꯆꯨꯝꯕ ꯍꯥꯏꯔꯤꯕ ꯑꯆꯨꯝꯕꯁꯦ ꯄꯥꯡꯒꯜ ꯌꯥꯝ ꯀꯟꯕꯅꯤ꯫ ꯑꯆꯨꯝꯕꯅ ꯖꯣꯏ ꯑꯣꯏ꯫ ꯃꯁꯦ ꯇꯥꯏꯕꯪ ꯄꯥꯟꯕ ꯍꯧꯗ꯭ꯔꯤꯉꯩꯗꯒꯤ ꯑꯗꯨꯝ ꯂꯩꯔꯕꯅꯤ꯫ ꯑꯆꯨꯝꯕꯁꯤꯅ ꯖꯣꯏ ꯑꯣꯏ꯫ ꯑꯗꯨꯒ ꯖꯤꯁꯨ ꯈ꯭ꯔꯤꯁꯇ, "I am the way, the truth and the life" ꯀꯣ꯫ ꯂꯣꯡ ꯂꯤꯚ ꯃꯅꯤꯄꯨꯔ, ꯏꯔꯝꯗꯝ ꯃꯅꯤꯄꯨꯔꯅ ꯌꯥꯏꯐꯕ ꯑꯣꯏꯁꯅꯨ꯫ ꯃꯌꯥꯝ ꯊꯥꯒꯠꯆꯔꯤ꯫ ꯑꯗꯨꯒ ꯃꯌꯥꯝꯅꯁꯨ ꯑꯁꯤꯒꯤ ꯚꯤꯗꯤꯑꯣ ꯑꯁꯤꯒ ꯃꯌꯥꯝꯅꯁꯨ ꯀꯃꯦꯟ ꯊꯝꯕꯤꯔꯝꯃꯨ, ꯃꯌꯥꯝꯒꯤ ꯋꯥꯈꯜꯂꯣꯟꯗꯣ ꯀꯔꯤꯅꯣ ꯍꯥꯏꯕꯗꯣ꯫ ꯑꯗꯨꯒ ꯃꯅꯤꯄꯨꯔ ꯏꯔꯝꯗꯝꯁꯦ ꯃꯇꯝ ꯈꯨꯗꯤꯡꯃꯛꯇ ꯏꯪꯊꯕ ꯇꯞꯊꯕ ꯑꯣꯏꯁꯅꯨ ꯍꯥꯏꯗꯨꯅ ꯑꯩꯈꯣꯏꯒꯤ ꯐꯦꯃꯤꯂꯤꯒꯤ ꯃꯥꯏꯀꯩꯗꯒꯤ ꯃꯇꯝ ꯈꯨꯗꯤꯡꯃꯛꯇ ꯏꯁꯣꯔꯗ ꯊꯧꯅꯤꯖꯔꯤ꯫ ꯊꯥꯒꯠꯆꯔꯤ ꯃꯌꯥꯝ꯫ ꯃꯇꯥꯡ ꯑꯁꯤꯗ ꯂꯣꯏꯁꯤꯟꯖꯔꯒꯦ꯫ ꯂꯣꯡ ꯂꯤꯚ ꯃꯅꯤꯄꯨꯔ, ꯃꯅꯤꯄꯨꯔ ꯏꯃꯥꯅ ꯌꯥꯏꯐꯔꯦ, ꯀꯪꯂꯩꯄꯥꯛꯅ ꯌꯥꯏꯐꯔꯦ, ꯃꯇꯝ ꯆꯨꯞꯄꯗ ꯌꯥꯏꯐꯕꯗ ꯑꯣꯏꯁꯅꯨ꯫ ꯑꯩꯈꯣꯏꯒꯤ ꯊꯝꯃꯣꯏ, ꯑꯩꯈꯣꯏꯒꯤ ꯏ ꯏꯔꯝꯗꯝ ꯃꯅꯤꯄꯨꯔꯒꯤꯅꯤ, ꯑꯩꯈꯣꯏ ꯃꯩꯇꯩꯅꯤ ꯀꯣ, ꯑꯩꯈꯣꯏ ꯃꯅꯤꯄꯨꯔꯤꯅꯤ꯫ ꯆꯤꯡꯃꯤ ꯇꯝꯃꯤꯅ ꯄꯨꯜꯂꯒ ꯂꯩꯕ ꯏꯔꯝꯗꯝ, ꯅꯨꯡꯁꯤꯕ ꯂꯝꯗꯝꯗꯣ ꯑꯩꯈꯣꯏ ꯍꯦꯟꯅ ꯍꯦꯟꯅ ꯂꯥꯛꯄ ꯑꯣꯏꯔꯁꯅꯨ꯫